ꯑꯁꯨꯝꯅ ꯀ꯭ꯂꯥꯁ ꯃꯊꯪ ꯃꯊꯪ ꯂꯣꯏꯈꯤꯗꯨꯅ ꯕ꯭ꯔꯦꯛꯀꯤ ꯃꯇꯝꯅꯤ꯫ ꯃꯌꯥꯝꯗꯨ ꯂꯣꯏꯅꯃꯛ ꯃꯄꯥꯜꯗ ꯉꯥꯍꯧ ꯉꯥꯍꯧ ꯊꯣꯛꯅꯈ꯭ꯔꯦ꯫ ꯑꯥꯔꯕꯤꯟꯗꯤ ꯇꯨꯃꯤꯟꯅ ꯑꯗꯨꯝ ꯀꯔꯤꯒꯨꯝꯕ ꯑꯃ ꯁꯤꯜꯂꯒ ꯂꯩ꯫ ꯔꯣꯖꯤꯅ, "ꯑꯥꯔꯕꯤꯟ! ꯑꯥꯔꯕꯤꯟ!" ꯈꯪꯍꯧꯗꯅ ꯀꯧꯈꯤꯕ ꯑꯗꯨꯗ ꯖꯦꯁꯃꯤ ꯄꯥꯈꯠꯅ ꯀꯩꯅꯣ ꯀꯧꯔꯨꯅꯨ ꯍꯥꯏꯕꯒꯤ ꯃꯑꯣꯡꯗ ꯍꯥꯏꯐꯦꯠ ꯈꯨꯅꯤꯡꯅ ꯊꯤꯜꯂꯛꯏ꯫ ꯑꯥꯔꯕꯤꯟꯁꯨ ꯇꯥꯔꯗꯨꯅ ꯃꯃꯥꯏ ꯂꯩꯊꯣꯔꯛꯏ꯫ ꯔꯣꯖꯤ, ꯑꯩ ꯀꯧꯕ꯭ꯔꯣ? ꯎꯝ, ꯀꯧꯋꯦ꯫ ꯑꯥꯔꯕꯤꯟ ꯃꯥꯅ ꯁꯤꯜꯂꯝꯕꯗꯨ ꯂꯦꯞꯂꯒ ꯇꯞꯅ ꯍꯧꯒꯠꯂꯒ ꯆꯪꯂꯛꯏ, ꯑꯗꯨꯒ ꯑꯍꯨꯝꯗꯨꯒꯤ ꯃꯥꯡꯗ ꯂꯦꯞꯂꯤ꯫ ꯖꯦꯁꯃꯤꯗꯗꯤ ꯃꯍꯥꯛ ꯍꯟꯅ ꯐꯥꯎꯕ ꯌꯦꯡꯂꯨꯗꯦ꯫ ꯔꯣꯖꯤꯗ ꯌꯦꯡꯂꯒ ꯌꯥꯝ ꯊꯤꯅ ꯇꯞꯅ ꯏꯪꯅ ꯍꯥꯏꯔꯛꯏ, "ꯀꯔꯤ ꯂꯩꯔꯒꯦ?" ꯖꯦꯁꯃꯤꯗꯤ ꯃꯤꯍꯨꯜ ꯁꯨꯗ꯭ꯔꯦ, ꯀꯔꯤꯕꯨ ꯍꯥꯏꯈꯤꯗꯣꯏꯅꯣ ꯈꯜꯂꯨꯕꯗ꯫ ꯔꯣꯖꯤꯅ, "ꯀꯔꯤ ꯁꯤꯜꯂꯤꯅꯣ?" "ꯄ꯭ꯔꯦꯛꯇꯤꯀꯦꯜ ꯅꯣꯠꯕꯨꯛ ꯁꯤꯟꯕ ꯂꯣꯏꯗꯧꯕ ꯈꯔ ꯋꯥꯠꯂꯤ, ꯑꯗꯨ ꯁꯨꯝ ꯂꯣꯏꯁꯤꯟꯒꯦꯅ ꯁꯤꯜꯂꯝꯕ꯫" ꯀ꯭ꯔꯤꯄꯥꯅ, "ꯑꯗꯣ ꯍꯟꯗꯛꯇꯤ ꯑꯥꯔꯕꯤꯟꯁꯦ ꯍꯥꯟꯅꯒ ꯃꯥꯟꯅꯗ꯭ꯔꯦ, ꯌꯥꯝꯅ ꯍꯣꯡꯂꯦ꯫ ꯀꯅꯥꯅꯒ ꯀꯔꯤ ꯍꯥꯏꯔꯛꯄꯒ ꯌꯥꯎꯈ꯭ꯔꯒꯦ?" ꯖꯦꯁꯃꯤ ꯃꯃꯤꯠꯇꯨ ꯐꯩꯅ ꯀ꯭ꯔꯤꯄꯥꯗ ꯌꯦꯡꯉꯤ꯫ ꯀ꯭ꯔꯤꯄꯥꯁꯨ ꯎꯏ, ꯑꯗꯨꯕꯨ ꯀꯩꯁꯨ ꯈꯟꯗꯕꯤꯗ ꯑꯥꯔꯕꯤꯟꯗ ꯌꯦꯡꯉꯤ꯫ "ꯅꯣꯏꯒꯤ ꯋꯥꯈꯜꯅꯒ ꯑꯣꯏꯔꯝꯒꯅꯤꯀꯣ, ꯑꯗꯨꯒꯤꯅꯤ꯫" "ꯑꯗꯣ ꯑꯩꯈꯣꯏꯒꯤ ꯏꯇꯥ ꯖꯦꯁꯃꯤꯅꯦ, ꯑꯩꯅꯦ, ꯀ꯭ꯔꯤꯄꯥꯅꯦ, ꯑꯩꯈꯣꯏ ꯑꯍꯨꯝꯁꯦ ꯆꯥꯛ ꯌꯥꯝ ꯂꯥꯝꯃꯦꯕ꯫ ꯆꯥꯛꯁꯨ ꯆꯥꯔꯛꯇ꯭ꯔꯦ ꯍꯥꯏꯌꯦꯕ ꯖꯦꯁꯃꯤꯁꯦ꯫" ꯋꯥꯍꯩꯗꯨꯗ ꯗꯦꯁꯛ ꯃꯈꯥꯗ ꯔꯣꯖꯤꯒꯤ ꯃꯈꯨꯠꯇꯨ ꯍꯨꯝꯖꯤꯜꯂꯒ ꯐꯠ ꯁꯤꯛꯂꯛꯏ꯫ ꯔꯣꯖꯤ ꯋꯥ ꯍꯥꯏꯔꯝꯕꯗꯨ ꯈꯤꯇꯪ ꯂꯠꯂꯒ ꯁꯨꯛꯇꯣꯛꯏ꯫ ꯔꯣꯖꯤꯅ, "ꯑꯗꯣ ꯆꯥꯛ ꯂꯥꯝꯃꯦꯕ, ꯀꯦꯟꯇꯤꯟꯗ ꯑꯆꯥꯄꯣꯠ ꯆꯥꯔꯨꯁꯤꯔꯥ?" ꯖꯦꯁꯃꯤꯗꯤ ꯃꯤꯍꯨꯜꯒꯤ ꯈꯣꯟꯖꯦꯜꯗꯨ ꯄꯥꯈꯠꯄꯅ ꯁꯨꯝ ꯁꯨꯝ ꯍꯦꯟꯒꯠꯂꯛꯏ꯫ ꯑꯥꯔꯕꯤꯟ ꯃꯃꯤꯠꯇꯨ ꯃꯥꯒꯤ ꯕꯦꯟꯆ ꯂꯣꯝꯗ ꯑꯃꯨꯛ ꯌꯦꯡꯉꯤ, ꯔꯣꯖꯤ ꯍꯣꯏꯗ ꯑꯃꯨꯛ ꯌꯦꯡ ꯇꯧꯔꯒ ꯁꯦꯀꯦꯟ ꯈꯔ ꯂꯩ, ꯑꯗꯨꯒ ꯇꯞꯅ ꯍꯥꯏꯔꯛꯏ, "ꯔꯣꯖꯤ, ꯌꯥꯕꯨꯗꯤ ꯌꯥꯏꯌꯦ, ꯑꯗ ꯑꯩꯁꯦ ꯅꯣꯠꯕꯨꯛꯁꯤꯡ ꯑꯁꯤ ꯂꯣꯏꯁꯤꯟꯗꯕ ꯌꯥꯗꯕ, ꯑꯗꯨꯅ ꯑꯩ ꯈꯤꯇꯪ ꯐꯔꯛ ꯇꯥꯗꯧ ꯃꯥꯜꯂꯦ꯫ ꯅꯣꯏ ꯆꯠꯊꯣꯛꯎꯔꯣ꯫" ꯀ꯭ꯔꯤꯄꯥꯅ, "ꯑꯁ, ꯍꯣꯔꯦꯟ ꯅꯨꯃꯤꯗꯥꯡ ꯌꯨꯝꯗ ꯁꯤꯜꯂꯣ ꯀꯩꯗꯧꯒꯦ ꯑꯗꯨꯕꯣ?" "ꯍꯣꯔꯦꯟ ꯁꯨꯇꯤꯗ ꯄꯤꯁꯤꯜꯂꯝꯒꯦ ꯇꯧꯕꯅꯤ, ꯅꯠꯇ꯭ꯔꯒꯗꯤ ꯐꯔꯛ ꯑꯃ ꯏꯇꯥ ꯇꯥꯗꯧꯕ ꯂꯩꯔꯕ, ꯑꯗꯨꯅꯅꯤ꯫ ꯃꯇꯨꯡꯗ ꯄꯨꯟꯅ ꯆꯥꯁꯦ, ꯅꯣꯏ ꯆꯠꯊꯣꯛꯎꯔꯣ꯫" "ꯂꯥꯁ ꯗꯦꯠꯁꯨ ꯑꯗꯨꯛ ꯌꯥꯝ ꯋꯥꯠꯂꯤꯗꯨꯕꯨ, ꯍꯌꯦꯡ ꯄꯤꯁꯤꯟꯕꯗ ꯌꯥꯕꯗꯨꯕꯨ, ꯅꯠꯇ꯭ꯔꯒ ꯅꯪꯒꯤꯁꯦ ꯑꯩꯈꯣꯏꯒ ꯆꯥꯃꯤꯟꯅꯅꯤꯡꯗꯕꯒꯤꯔꯣ?" ꯖꯦꯁꯃꯤ ꯋꯥꯈꯜꯗ ꯈꯜꯂꯤ, ꯆꯤꯟꯕꯥꯜꯗꯤ ꯂꯥꯟꯗꯦ꯫ "ꯑꯣꯏꯔꯝꯅꯤꯌꯦ꯫ ꯀꯣꯛ ꯍꯣꯏ ꯍꯥꯏꯔꯛꯀꯦꯗꯤ꯫" "ꯑꯗꯨꯒꯤ ꯅꯠꯇꯤꯌꯦ꯫ ꯑꯩꯁꯦ ꯉꯁꯤ ꯄꯤꯁꯤꯜꯍꯧꯗꯕ ꯁꯨꯛꯌꯥꯃꯛ ꯌꯥꯗ꯭ꯔꯕ, ꯑꯗꯨꯒꯤꯅꯤ꯫" "ꯑꯣ, ꯁꯨꯛꯌꯥꯃꯛ ꯌꯥꯗ꯭ꯔꯕ?" "ꯍꯣꯏ꯫" ꯔꯣꯖꯤꯁꯨ ꯆꯀ꯭ꯔꯤ ꯇꯧꯔꯛꯏ, ꯈꯤꯇꯪ ꯏꯀꯥꯏꯁꯤꯟꯅꯕꯒꯤ ꯃꯑꯣꯡ ꯇꯧꯔꯒ꯫ "ꯑꯁ, ꯃꯤ ꯑꯩꯈꯣꯏꯗꯤ ꯄꯩꯁꯥꯁꯨ ꯑꯃꯠꯇ ꯌꯥꯎꯔꯛꯇꯦ ꯇꯧꯕꯅꯦ꯫ ꯆꯥꯛꯅ ꯃꯔꯣꯜ ꯑꯃ ꯂꯥꯝꯈꯠꯂꯛꯄꯅꯦ꯫" ꯑꯥꯔꯕꯤꯟ ꯋꯥꯍꯩꯗꯨ ꯇꯥꯔꯒ ꯃꯥꯒꯤ ꯕꯦꯒ ꯃꯅꯥꯛ ꯇꯝꯅ ꯒꯝ ꯒꯝ ꯆꯪꯈ꯭ꯔꯦ, ꯑꯗꯨꯒ ꯇꯤꯐꯤꯟ ꯃꯆꯥ ꯑꯃ ꯄꯨꯊꯣꯔꯛꯏ, ꯑꯗꯨꯒ ꯔꯣꯖꯤꯗ ꯄꯤꯔꯛꯏ꯫ "ꯁꯦ, ꯆꯤꯀꯟ ꯐ꯭ꯔꯥꯏ ꯔꯥꯏꯁꯅꯤ꯫ ꯉꯁꯥꯏ ꯏꯃꯥꯅ ꯑꯩꯈꯣꯏ ꯑꯍꯨꯝ ꯆꯥꯎꯅ ꯍꯥꯞꯂꯛꯄꯅꯤ꯫ ꯑꯩꯗꯤ ꯄꯨꯛꯁꯨ ꯊꯜꯂꯦ꯫ ꯁꯤ ꯑꯣꯏꯅ ꯆꯥꯔꯣ꯫" ꯔꯣꯖꯤꯒ ꯀ꯭ꯔꯤꯄꯥꯒꯗꯨ ꯅꯣꯛꯃꯤ ꯅꯣꯛꯃꯤ ꯇꯧꯔꯒ ꯂꯧꯍꯧꯏ꯫ ꯑꯥꯔꯕꯤꯟ ꯃꯗꯨ ꯄꯤꯔꯝꯂꯒ ꯃꯥꯒꯤ ꯕꯦꯟꯆ ꯃꯅꯥꯛꯇ ꯑꯃꯨꯛ ꯌꯥꯝꯅ ꯊꯨꯅ ꯆꯪꯈ꯭ꯔꯦ, ꯑꯗꯨꯒ ꯉꯁꯥꯏ ꯁꯤꯜꯂꯝꯕꯗꯨ ꯑꯃꯨꯛ ꯃꯈꯥ ꯆꯠꯊꯈꯤ꯫ ꯔꯣꯖꯤꯒ ꯀ꯭ꯔꯤꯄꯥꯒꯅ ꯃꯈꯨꯝ ꯍꯥꯡꯂꯒ ꯆꯥꯕ ꯍꯧꯏ꯫ ꯖꯦꯁꯃꯤꯗꯁꯨ ꯆꯥꯎ ꯍꯥꯏꯔꯦ꯫ ꯉꯥꯏꯍꯥꯛ ꯋꯥꯔꯤ ꯋꯥꯇꯥꯏ ꯁꯥꯟꯅꯕꯗꯨ ꯖꯦꯁꯃꯤꯗꯗꯤ ꯑꯃꯨꯛꯇ ꯐꯥꯎꯕ ꯌꯦꯡꯂꯛꯇꯦ, ꯍꯟꯅ ꯐꯥꯎꯕ ꯑꯣꯟꯁꯤꯜꯂꯛꯇꯦ꯫ ꯖꯦꯁꯃꯤ ꯃꯗꯨ ꯈꯟꯖꯤꯜꯂꯨꯔꯒ ꯃꯆꯤꯟꯕꯥꯜꯗꯨ ꯈꯤꯇꯪ ꯆꯤꯛꯂꯒ ꯇꯞꯅ ꯃꯨꯔꯨꯝ ꯃꯨꯔꯨꯝ ꯁꯣꯜꯂꯤ꯫ "ꯃꯥꯒꯤꯁꯦ ꯑꯩꯉꯣꯟꯗꯒ ꯋꯥꯔꯧꯔꯤꯕ ꯀꯥꯏꯗꯨꯔꯣ? ꯑꯃꯨꯛꯇ ꯐꯥꯎꯕ ꯍꯟꯅꯒ ꯌꯦꯡꯉꯛꯇꯦꯕ꯫ ꯃꯤꯕꯨ ꯀꯌꯥꯗ ꯆꯥꯛꯍꯜꯂꯤꯅꯣꯕ ꯃꯁꯤꯒꯤ ꯅꯨꯄꯥꯁꯦ?" ꯈꯜꯂꯝꯕ ꯋꯥꯈꯜꯗꯨ ꯀ꯭ꯔꯤꯄꯥꯅ ꯄꯨꯛꯆꯦꯞꯇ ꯈꯨꯅꯤꯡꯅ ꯊꯤꯜꯂꯛꯄꯗꯨꯅ ꯂꯣꯏꯅꯃꯛ ꯀꯥꯏꯈ꯭ꯔꯦ꯫ ꯁꯥꯎꯔꯞ ꯇꯧꯅ, "ꯀꯩꯅꯣ? ꯉꯥꯎꯔꯕꯣ?" "ꯍꯣ, ꯆꯥꯔꯣ, ꯂꯣꯏꯗꯧꯔꯦ꯫" ꯃꯈꯥꯗ ꯐꯠ ꯌꯦꯡꯊꯔꯛꯄꯗ ꯐ꯭ꯔꯥꯏ ꯔꯥꯏꯁꯇꯨ ꯂꯣꯏꯒꯗꯕꯒꯤ ꯇꯧꯔꯝꯂꯦ꯫ ꯖꯦꯁꯃꯤ ꯁ꯭ꯄꯨꯟꯗꯨ ꯐꯠ ꯃꯨꯜꯂꯒ, "ꯊꯤꯕꯣꯡ ꯂꯥꯎꯁꯥ, ꯌꯥꯝ ꯊꯨꯅꯒ ꯆꯥꯏꯌꯦ꯫ ꯏꯋꯥꯅ ꯄꯤꯔꯝꯃꯤꯁꯦ ꯑꯩ ꯄꯤꯖꯧꯅ ꯅꯠꯇ꯭ꯔꯣ?" ꯑꯁꯤ ꯍꯥꯏꯔꯒ ꯃꯥꯁꯨ ꯈꯔ ꯀꯣꯠꯂꯒ ꯆꯥꯏ꯫ ꯔꯣꯖꯤ ꯂꯛꯅꯔꯒ, "ꯍꯥꯎꯈ꯭ꯔꯦ, ꯍꯥꯎꯈ꯭ꯔꯦ꯫ ꯑꯩꯈꯣꯏ ꯏꯌꯥꯒꯤ ꯐ꯭ꯌꯨꯆꯔ ꯃꯅꯦꯝꯕꯣꯛꯁꯦ꯫" ꯑꯥꯔꯕꯤꯟ ꯉꯥꯏꯍꯥꯛ ꯁꯤꯜꯂꯕ ꯅꯣꯠꯕꯨꯛꯇꯨ ꯂꯣꯏꯔꯦ꯫ ꯐꯨꯛ ꯍꯧꯒꯠꯂꯒ ꯃꯈꯨꯠꯅ ꯄꯥꯏꯔꯒ ꯑꯣꯖꯥꯗ ꯁꯕꯃꯤꯠ ꯇꯧꯕ ꯆꯠꯂꯤ꯫ ꯔꯣꯖꯤꯅ, "ꯆꯥꯅꯕ ꯂꯣꯏꯔꯕꯅꯤꯅ ꯇꯤꯐꯤꯟꯁꯦ ꯃꯥꯒꯤ ꯕꯦꯒ ꯃꯅꯥꯛꯇ ꯊꯝꯕꯤꯔꯨꯔꯒꯦ꯫" ꯑꯁꯤ ꯍꯥꯏꯔꯒ ꯍꯧꯒꯠꯀꯦ ꯇꯧꯕꯗ ꯖꯦꯁꯃꯤꯅ ꯇꯥꯞ ꯐꯥꯏ꯫ "ꯀꯩꯅꯣ? ꯉꯥꯎꯔꯕꯣ? ꯃꯤꯉꯣꯟꯗꯕꯨ ꯐꯦꯡꯁꯨ ꯐꯦꯡꯗ꯭ꯔꯤꯕ ꯂꯨꯈꯥꯛꯁꯦ ꯀꯔꯝꯍꯥꯏꯅ ꯄꯤꯗꯣꯏꯅꯣ? ꯄꯤꯔꯛꯑꯣ ꯀꯗꯥꯏ?" ꯑꯁꯤ ꯍꯥꯏꯔꯒ ꯔꯣꯖꯤꯒꯤ ꯃꯈꯨꯠꯇꯒꯤ ꯇꯤꯐꯤꯟꯗꯨ ꯇꯥꯞ ꯃꯨꯜꯂꯤ꯫ "ꯑꯩ ꯍꯣꯔꯦꯟ ꯐꯖꯅ ꯐꯦꯡꯂꯒ ꯍꯌꯦꯡ ꯄꯤꯖꯔꯒꯦ꯫" ꯋꯥꯈꯜꯗ ꯈꯜꯂꯤ, "ꯁꯤꯁꯦ ꯍꯌꯦꯡ ꯃꯉꯣꯟꯗ ꯄꯤꯕꯗ ꯑꯩꯕꯨ ꯋꯥꯔꯧꯗꯅꯕ ꯐꯖꯅ ꯍꯥꯏꯖꯔꯒꯦ, ꯑꯗꯨꯒ ꯃꯥꯒꯤ ꯅꯨꯡꯁꯤ ꯔꯤꯄ꯭ꯂꯥꯏꯗꯣ ꯑꯗꯨꯁꯨ ꯄꯤꯍꯧꯔꯒꯦ꯫" ꯅꯣꯛꯃꯤ ꯅꯣꯛꯃꯤ ꯇꯤꯐꯤꯟꯗꯨꯗ ꯌꯦꯡꯂꯛꯏ꯫ ꯅꯨꯃꯤꯗꯥꯡꯗꯨ ꯖꯦꯁꯃꯤ ꯇꯦꯕꯜꯗ ꯐꯝꯂꯒ ꯃꯥꯡꯗ ꯂꯩꯔꯤꯕ ꯑꯉꯧꯕ ꯆꯦꯕꯥꯡꯗꯨꯗ ꯃꯈꯨꯠꯅ ꯄꯥꯏꯔꯤꯕ ꯀꯂꯝꯗꯨꯅ ꯀꯔꯤꯒꯨꯝꯕ ꯈꯔ ꯏꯒꯗꯕꯒꯤ ꯇꯧꯔꯤ꯫ ꯇꯍꯥ ꯇꯍꯥ ꯇꯧꯅ ꯑꯁꯨꯝꯅꯁꯨ ꯏ, "ꯑꯥꯔꯕꯤꯟ, ꯅꯪꯒꯤ ꯅꯨꯡꯁꯤꯕ ꯏꯆꯤꯜꯁꯤꯅ ꯍꯔꯥꯎ ꯍꯔꯥꯎ ꯅꯨꯡꯁꯤ ꯍꯥꯏꯖꯕ ꯉꯝꯖꯈꯤꯗ꯭ꯔꯦ꯫ ꯑꯩꯕꯨ ꯁꯥꯎꯕ꯭ꯔꯣ?" ꯃꯁꯥꯅ ꯏꯖꯔꯤꯕꯗꯨ ꯇꯍꯥ ꯇꯍꯥ ꯑꯃꯨꯛ ꯄꯥꯖꯔꯨꯏ꯫ ꯃꯉꯛꯇꯨ ꯌꯥꯗ꯭ꯔꯦ ꯍꯥꯏꯕꯒꯤ ꯃꯑꯣꯡꯗ ꯍꯥꯏꯐꯦꯠ ꯍꯥꯏꯔꯒ ꯆꯦꯗꯨ ꯃꯈꯨꯠꯅ ꯁꯨꯄꯥꯏ ꯄꯥꯏꯁꯤꯜꯂꯒ ꯗꯁꯕꯤꯟꯗ ꯊꯥꯗꯈ꯭ꯔꯦ꯫ "ꯑꯁ, ꯀꯃꯥꯏꯅ ꯏꯗꯣꯏꯅꯣꯕ ꯑꯩꯕꯨ? ꯍꯩꯇ꯭ꯔꯦꯕ꯫ ꯑꯃꯨꯛꯇꯁꯨ ꯏꯔꯛꯄ ꯅꯠꯇ꯭ꯔꯤ꯫ ꯅꯨꯡꯁꯤ ꯋꯥꯍꯧꯗꯣꯛꯀ ꯑꯃꯠꯇ ꯌꯥꯎꯗꯕꯤꯗ ꯏꯆꯝ ꯆꯝꯅ 'ꯑꯩ ꯅꯪꯕꯨ ꯅꯨꯡꯁꯤ' ꯍꯥꯏꯅꯒ ꯍꯦꯛꯇ ꯏꯔꯁꯤꯔꯅꯦ? ꯑꯗꯨꯁꯨ ꯌꯥꯔꯣꯏꯅꯦ꯫" ꯑꯁꯨꯝꯅ ꯃꯈꯨꯠꯅ ꯄꯥꯏꯔꯤꯕ ꯀꯂꯝꯗꯨꯒꯤ ꯃꯅꯤꯡꯗꯨ ꯍꯥꯏꯐꯦꯠ ꯆꯤꯛꯂꯒ ꯉꯥꯏꯍꯥꯛꯇꯨ ꯇꯨꯃꯤꯟꯅ ꯋꯥꯈꯜ ꯈꯜꯂꯤ, ꯑꯗꯨꯒ ꯇꯞꯅ ꯑꯁꯨꯝꯅ ꯏꯕ ꯍꯧꯔꯛꯏ꯫ ꯈ꯭ꯋꯥꯏꯗꯒꯤ ꯃꯒꯨꯟ ꯂꯩꯕ, ꯃꯤꯀꯨꯞ ꯑꯃꯠꯇꯕꯨ ꯊꯃꯣꯏꯁꯤꯗ ꯄꯣꯊꯥꯍꯟꯗꯕ, ꯑꯋꯥꯕ ꯀꯌꯥ ꯑꯃꯅ ꯏꯀꯣꯛꯁꯤꯗ ꯅꯟꯊꯔꯛꯄꯒꯨꯝ, ꯄꯨꯕ ꯊꯥꯡꯕ ꯉꯝꯗ꯭ꯔꯕꯒꯨꯝ, ꯊꯃꯣꯏꯗ ꯆꯩꯅꯥ ꯄꯤꯕ ꯉꯝꯕ ꯅꯨꯡꯁꯤꯕ, ꯋꯥꯍꯩ ꯑꯣꯏꯅ ꯄꯥꯛ ꯍꯦꯛ ꯍꯥꯏꯗꯣꯛꯄ ꯉꯝꯗꯕ, ꯆꯤꯟꯕꯥꯜꯗꯒꯤ ꯊꯣꯛꯂꯛꯎ ꯌꯥꯗꯕ, ꯅꯍꯥꯛꯄꯨ ꯎꯔꯒꯅ ꯏꯀꯥꯏꯖꯗꯨꯅ ꯇꯨꯃꯤꯟ ꯂꯨꯛꯊꯔꯒ ꯂꯩꯖꯕ, ꯃꯇꯧ ꯀꯌꯥꯕꯨ ꯌꯦꯡꯖꯔꯒ ꯏꯀꯥꯏꯗꯨꯅ ꯈꯥꯡꯖꯕ, ꯎꯔꯤꯕ ꯃꯈꯩ ꯅꯨꯡꯁꯤꯕꯒꯤ ꯆꯥꯡ ꯍꯦꯟꯒꯠꯄ, ꯊꯃꯣꯏꯒꯤ ꯄꯣꯠꯂꯨꯝ ꯍꯦꯟꯒꯠꯄ, ꯐꯣꯡꯗꯣꯛꯇ꯭ꯔꯤꯕ ꯃꯈꯩ ꯃꯒꯨꯟ ꯂꯩꯕ ꯅꯨꯡꯁꯤꯕ ꯅꯍꯥꯛꯀꯤ ꯃꯇꯤꯛ ꯃꯌꯥꯏ ꯑꯁꯤꯕꯨ ꯀꯔꯝꯅꯕꯨ ꯁꯩꯊꯥꯔꯁꯤꯒꯦ? ꯏꯍꯥꯟ ꯍꯥꯟꯅ ꯎꯖꯕꯃꯛꯇꯗ ꯅꯨꯡꯁꯤꯕ ꯐꯥꯎꯖꯈꯤꯕ, ꯅꯨꯡꯁꯤ ꯅꯨꯡꯁꯤꯅ ꯆꯤꯟꯕꯥꯜꯗꯒꯤ ꯅꯨꯡꯁꯤ ꯍꯥꯏꯅ ꯊꯣꯛꯂꯛꯄ ꯉꯝꯈꯤꯗꯕ ꯆꯤꯟ ꯂꯨꯝꯕ ꯅꯨꯡꯁꯤꯕ ꯑꯁꯦ ꯉꯁꯤꯒꯤ ꯑꯉꯧꯕ ꯆꯦꯕꯥꯡꯁꯤꯒꯤ ꯃꯇꯦꯡ ꯂꯧꯔꯒ ꯅꯨꯡꯁꯤ ꯍꯥꯏꯅ ꯄꯥꯎꯗꯝꯖꯒꯦ, ꯅꯨꯡꯁꯤ ꯄꯥꯎꯈꯨꯝ ꯄꯤꯖꯔꯒꯦ꯫ ꯑꯥꯔꯕꯤꯟ, ꯅꯪꯅ ꯑꯩꯕꯨ ꯅꯨꯡꯁꯤꯕ ꯑꯗꯨꯗꯒꯤ ꯃꯌꯦꯡ ꯃꯆꯦꯠ ꯑꯃꯠꯇ ꯇꯥꯗꯅ ꯑꯩꯅꯁꯨ ꯅꯪꯕꯨ ꯅꯨꯡꯁꯤꯌꯦ꯫ I love you. ꯅꯨꯡꯁꯤꯌꯦ, ꯑꯩꯅꯁꯨ ꯅꯪꯕꯨ ꯃꯇꯝ ꯆꯨꯞꯄꯒꯤ ꯑꯣꯏꯅ ꯊꯃꯣꯏꯗ ꯊꯝꯂꯤꯌꯦ꯫ ꯅꯪꯒꯤ ꯃꯤꯅꯣꯛꯇꯣ, ꯅꯪꯒꯤ ꯃꯥꯏꯊꯣꯡꯗꯣ, ꯅꯪꯒꯤ ꯁꯛꯇꯝꯗꯣ꯫ ꯃꯁꯥꯅ ꯏꯖꯔꯤꯕ ꯆꯤꯊꯤꯗꯨ ꯍꯟꯖꯤꯟ ꯍꯟꯖꯤꯟ ꯄꯥꯖꯩ꯫ ꯀꯔꯤꯗ ꯁꯣꯏꯔꯤꯕ, ꯀꯔꯤꯗ ꯆꯤꯊꯔꯤꯕ ꯍꯥꯏꯕꯗꯨ ꯀꯨꯞꯅ ꯌꯦꯡꯂꯤ꯫ ꯑꯁ, ꯌꯥꯔꯦꯗ꯫ ꯅꯨꯡꯁꯤ ꯍꯥꯏꯕꯕꯨ ꯀꯌꯥꯝ ꯐꯖꯅ ꯁꯥꯍꯤꯇ꯭ꯌ ꯊꯥꯗꯔꯒ ꯏꯗꯣꯏꯅꯣ? ꯁꯩꯊꯥꯕꯅ ꯍꯦꯛꯇ ꯅꯨꯡꯁꯤꯕ ꯅꯠꯇꯦ꯫ ꯊꯃꯣꯏ ꯁꯦꯡꯅ ꯍꯥꯏꯖꯔꯤꯕꯁꯤꯅ ꯑꯗꯨꯝ ꯌꯥꯔꯦ꯫ ꯆꯤꯊꯤꯗꯨ ꯐꯖꯅ ꯃꯊꯨꯞ ꯅꯥꯏꯅ ꯊꯨꯞꯂꯒ ꯃꯈꯥ ꯑꯃꯨꯛ ꯌꯥꯝ ꯊꯨꯅ ꯀꯨꯝꯊꯔꯛꯏ꯫ ꯌꯨꯝꯒꯤ ꯙꯥꯔꯤꯒꯤ ꯅꯥꯀꯜꯗ ꯄꯔꯦꯡ ꯁꯥꯅ ꯊꯝꯂꯤꯕ ꯔꯣꯁꯁꯤꯡꯗꯨꯗꯒꯤ ꯈ꯭ꯋꯥꯏꯗꯒꯤ ꯍꯦꯟꯅ ꯐꯖꯕ ꯔꯣꯁ ꯑꯃ ꯍꯦꯛꯂꯦ꯫ "ꯑꯁ, ꯅꯨꯃꯤꯗꯥꯡꯁꯤꯗ ꯑꯩꯅ ꯂꯩꯒ ꯍꯦꯛꯂꯤꯕꯁꯤꯕꯨ ꯐꯔꯤꯕ ꯖꯥꯠꯂꯣ ꯇꯧꯔꯤꯕꯁꯤꯕꯣ?" ꯑꯁꯨꯝꯅ ꯃꯆꯤꯟꯗꯁꯨ ꯃꯔꯨꯝ ꯃꯔꯨꯝ ꯁꯣꯜꯂꯤ꯫ ꯈ꯭ꯋꯥꯏꯗꯒꯤ ꯍꯦꯟꯅ ꯏꯪꯅ ꯐꯨꯒꯥꯏꯅ ꯁꯥꯠꯄꯤ, ꯂꯥꯏꯕꯛ ꯐꯔꯕꯤ, ꯅꯨꯡꯁꯤꯕ ꯃꯍꯥꯛꯀꯤ ꯃꯅꯥꯛꯇ ꯅꯨꯡꯁꯤ ꯃꯄꯥꯎ ꯄꯨꯔꯒ ꯆꯠꯀꯗꯕꯤ, ꯅꯨꯡꯁꯤ ꯄꯥꯈꯣꯜ ꯊꯥꯒꯗꯧꯔꯤꯕꯤ ꯔꯣꯁ ꯑꯗꯨ ꯍꯦꯛꯂꯒ ꯑꯃꯨꯛ ꯍꯥꯟꯅꯒꯤ ꯀꯥꯗꯨꯗ ꯆꯪꯉꯛꯏ꯫ ꯃꯃꯥ ꯃꯄꯥꯁꯨ ꯎꯈꯤꯗꯅꯕ ꯇꯞꯅꯁꯨ ꯍꯣꯠꯅꯖꯔꯤ꯫ ꯉꯁꯥꯏꯒꯤ ꯇꯦꯕꯜꯗꯨꯗ ꯑꯃꯨꯛ ꯐꯝꯂꯒ ꯔꯣꯁꯇꯨ ꯇꯦꯕꯜꯗꯨꯗ ꯊꯝꯂꯒ ꯃꯣꯃꯣꯟ ꯅꯣꯛꯇꯨꯅ ꯌꯦꯡꯖꯔꯤ꯫ ꯔꯣꯁ ꯑꯗꯨꯒꯤ ꯈꯤꯇꯪ ꯆꯥꯏꯊꯣꯔꯛꯄ ꯃꯅꯥ ꯑꯗꯨꯗ ꯀꯣꯂꯣꯝ ꯑꯗꯨꯅ ꯑꯇꯩꯁꯤꯡꯗꯨ ꯁꯣꯛꯇꯅꯕ ꯌꯥꯝꯅꯁꯨ ꯆꯥꯎꯗꯕ ꯄꯤꯛꯇꯛ ꯇꯧꯕ ꯃꯑꯣꯡꯗ ꯎꯅꯅꯕ ꯑꯁꯨꯝꯅ ꯏꯔꯤ, "I love you too." ꯑꯇꯣꯞꯄ ꯃꯅꯥ ꯑꯃꯗꯅ ꯃꯍꯥꯛꯀꯤ ꯅꯝꯕꯔꯗꯨ ꯏꯔꯤ꯫ ꯉꯁꯥꯏꯒꯤ ꯇꯤꯐꯤꯟꯗꯨꯗ ꯆꯤꯊꯤꯗꯨꯒ ꯔꯣꯁꯇꯨꯒ ꯄꯨꯟꯅ ꯍꯥꯞꯆꯤꯜꯂꯒ ꯃꯈꯨꯝ ꯆꯦꯠꯅ ꯈꯨꯝꯖꯤꯜꯂꯒ ꯀꯧꯔꯝꯕ ꯌꯥꯗꯦ, ꯆꯤꯊꯍꯧꯕ ꯌꯥꯗꯦ ꯈꯟꯅ ꯃꯍꯥꯛꯀꯤ ꯄꯨꯒꯗꯕ ꯕꯦꯒꯇꯨꯗ ꯍꯥꯞꯆꯤꯜꯂꯒ ꯊꯝꯈ꯭ꯔꯦ꯫ ꯉꯥꯏꯍꯥꯛꯀꯤ ꯃꯇꯨꯡꯗ ꯃꯃꯥꯅ ꯆꯥꯛ ꯆꯥꯔꯁꯤ ꯍꯥꯏꯅ ꯀꯧꯕ ꯂꯥꯛꯇꯨꯅ ꯄꯨꯟꯅ ꯆꯥꯔꯦ꯫ ꯑꯍꯤꯡꯗꯨꯃ ꯍꯧꯈ꯭ꯔꯦ꯫ ꯃꯊꯪꯒꯤ ꯑꯌꯨꯛꯇꯨ ꯖꯁꯃꯤ ꯉꯟꯇꯥ ꯍꯧꯒꯠꯂꯒ ꯂꯣꯏꯁꯤꯜꯂꯤ꯫ ꯃꯤꯡꯁꯦꯜ ꯃꯃꯥꯡꯗꯒꯤ ꯁꯨꯛꯍꯦꯟ ꯍꯦꯛ ꯍꯦꯟꯗꯣꯛꯇꯦ꯫ ꯌꯥꯝꯅ ꯆꯝꯕ ꯃꯑꯣꯡꯗ ꯀꯦꯔꯤ꯫ ꯃꯊꯟꯇ ꯄꯪꯅꯣꯛꯇꯁꯨ ꯅꯣꯛꯆꯔꯤ꯫ ꯍꯣꯔꯦꯟ ꯃꯍꯥꯛꯅ ꯄꯤꯔꯨꯔꯒ ꯀꯔꯤꯕꯨ ꯍꯥꯏꯔꯛꯀꯅꯤ, ꯀꯔꯤꯕꯨ ꯈꯨꯝꯂꯛꯀꯅꯤ ꯑꯁꯤꯅꯤ ꯃꯊꯟꯇ ꯈꯟꯖꯔꯤꯕ꯫ ꯃꯥꯒꯤ ꯅꯨꯡꯁꯤꯕ ꯃꯌꯦꯡ ꯇꯥꯔꯝꯗꯨꯅ ꯑꯇꯣꯞꯄꯒꯤ ꯋꯥꯈꯜꯒꯤ ꯃꯆꯨ ꯁꯪꯂꯝꯂꯕꯗꯤ ꯑꯔꯦꯝꯕꯗ ꯃꯍꯥꯛ ꯑꯃꯨꯛ ꯃꯥꯏꯊꯤꯕ ꯏꯀꯥꯏꯕ ꯅꯪꯒꯗꯧꯔꯤꯕ꯭ꯔꯥ ꯑꯁꯤꯅꯤ ꯃꯍꯥꯛꯅ ꯈꯜꯂꯤꯕ꯫ ꯍꯦꯔꯥ, ꯃꯥꯒꯤ ꯃꯑꯣꯡꯗꯣ ꯑꯩꯕꯨ ꯀꯥꯎꯊꯣꯛꯀꯅꯤ ꯍꯥꯏꯕꯗꯤ ꯊꯥꯖꯗꯦ꯫ ꯃꯔꯝꯗꯤ ꯃꯍꯥꯛ ꯑꯩꯕꯨ ꯅꯨꯡꯁꯤ ꯍꯥꯏꯕꯁꯦ ꯑꯩꯅ ꯃꯌꯦꯛ ꯁꯦꯡꯅ ꯈꯪꯏ꯫ ꯑꯩꯒꯤ ꯏꯐꯝꯗ ꯅꯨꯡꯁꯤ ꯍꯥꯏꯈꯤꯕꯗꯣ ꯃꯤꯅꯝꯕ ꯅꯠꯇꯦ꯫ ꯃꯥꯅ ꯑꯁꯨꯝꯅ ꯍꯣꯡꯂꯛꯂꯤꯕ ꯑꯁꯤꯁꯨ ꯑꯩꯕꯨ ꯅꯨꯡꯁꯤꯕꯒꯤꯅꯤ꯫ ꯑꯁꯤ ꯈꯟꯅ ꯅꯨꯡꯉꯥꯏꯕ ꯑꯁꯥ ꯑꯃꯗ ꯑꯃꯨꯛ ꯇꯥꯎꯔꯒ ꯉꯥꯏꯍꯥꯛꯇꯨ ꯂꯩꯔꯤ꯫ ꯁ꯭ꯀꯨꯜ ꯃꯇꯝ ꯌꯧꯗꯨꯅ ꯄꯥꯎꯈꯨꯝ ꯉꯥꯏꯉꯝꯗ꯭ꯔꯕ, ꯊꯃꯣꯏ ꯂꯥꯡꯇꯛꯅꯔꯕ ꯅꯨꯄꯤ ꯑꯗꯨ ꯈꯔ ꯉꯜꯂꯞꯅ ꯁ꯭ꯀꯨꯜ ꯌꯧꯔꯛꯏ꯫ ꯃꯥꯅ ꯂꯥꯛꯄꯗ ꯃꯤ 20-30ꯃꯨꯛꯇꯒꯤ ꯍꯦꯟꯅ ꯁ꯭ꯀꯨꯜꯗꯨꯗ ꯂꯥꯛꯑꯝꯗ꯭ꯔꯤ꯫ ꯀ꯭ꯂꯥꯁꯔꯨꯝꯗꯨꯗ ꯇꯨꯃꯤꯟꯅ ꯐꯝꯂꯒ ꯀꯔꯤꯒꯨꯝꯕ ꯋꯥꯈꯜ ꯑꯃꯗ ꯂꯨꯞꯇꯨꯅ ꯂꯩꯔꯤ, ꯅꯨꯡꯉꯥꯏꯕꯒꯤ ꯃꯤꯅꯣꯛ ꯑꯃꯒ ꯂꯣꯏꯅꯅ꯫ ꯔꯣꯖꯤ ꯖꯦꯁꯃꯤꯒꯤ ꯃꯁꯥꯗꯨ ꯍꯥꯏꯐꯦꯠ ꯅꯣꯝꯂꯛꯏ꯫ ꯏꯈꯪ ꯈꯪꯅ ꯏꯉꯛ ꯉꯛꯅ ꯌꯦꯡꯂꯛꯏ, ꯀꯩꯅꯣ ꯍꯥꯏꯕꯒꯤ ꯃꯑꯣꯡꯗ꯫ ꯔꯣꯖꯤꯅ, "ꯉꯁꯥꯏꯗꯒꯤ ꯀꯧꯔꯤꯁꯤ ꯇꯥꯗ꯭ꯔꯣ? ꯀꯔꯤ ꯋꯥꯈꯜꯕꯨ ꯈꯜꯂꯤꯅꯣ?" ꯉꯥꯡꯅ ꯉꯥꯡꯅ ꯅꯨꯄꯤ ꯑꯅꯤꯗꯨꯁꯨ ꯕꯦꯟꯁꯇꯨꯗ ꯐꯝꯊꯔꯛꯏ꯫ ꯖꯦꯁꯃꯤꯅ, "ꯀꯌꯥꯝ ꯀꯨꯏꯔꯒꯦ ꯂꯥꯛꯄ? ꯑꯝꯇꯒ ꯎꯍꯧꯗꯦꯅ꯫" ꯀ꯭ꯔꯤꯄꯥꯅ, "ꯀꯗꯥꯏꯗꯒꯤ ꯎꯗꯣꯏꯅꯣ? ꯅꯊꯟꯇꯒ ꯅꯣꯛꯃꯤ ꯅꯣꯛꯃꯤ ꯅꯣꯛꯈꯤ ꯅꯣꯛꯈꯤ ꯇꯧꯗꯨꯅ ꯂꯩꯔꯒ꯫" ꯖꯦꯁꯃꯤ ꯃꯊꯟꯇ ꯏꯀꯥꯏꯖꯗꯨꯅ ꯃꯔꯩꯗꯨ ꯍꯥꯏꯐꯦꯠ ꯆꯤꯛꯂꯒ, "ꯑꯁ, ꯑꯩꯗꯣ ꯉꯔꯥꯡ ꯐꯤꯂꯝ ꯑꯃ ꯌꯦꯡꯂꯨꯕꯗ ꯃꯤꯠꯇ ꯑꯗꯨꯝ ꯎꯔꯒ ꯂꯩꯔꯕ, ꯑꯗꯨꯒꯤꯅꯤ꯫" ꯋꯥꯍꯩꯁꯤ ꯍꯥꯏꯔꯒ ꯊꯩꯗꯣꯛꯆꯩ, ꯑꯗꯨꯒ ꯌꯥꯝꯅ ꯊꯨꯅ ꯃꯤꯠꯌꯦꯡꯗꯨ ꯍꯣꯡꯂꯒ ꯑꯥꯔꯕꯤꯟ ꯍꯣꯏꯒꯤ ꯃꯥꯏꯀꯩꯔꯣꯝꯗ ꯊꯝꯂꯛꯏ꯫ ꯑꯗꯨꯕꯨ ꯑꯥꯔꯕꯤꯟꯒꯤ ꯐꯝꯐꯝꯗꯨ ꯍꯥꯡꯗꯨꯅ ꯂꯩꯔꯝꯃꯤ꯫ ꯔꯤꯁꯤꯒ ꯖꯀꯤꯝꯒ ꯈꯛꯇꯃꯛ ꯐꯝꯂꯝꯃꯤ꯫ ꯈꯨꯗꯥꯡꯗ ꯁꯤꯔꯤꯕ ꯘꯔꯤꯗꯨ ꯍꯥꯏꯐꯦꯠ ꯊꯥꯡꯒꯠꯂꯒ ꯌꯦꯡꯉꯤ꯫ ꯀ꯭ꯂꯥꯁ ꯍꯧꯒꯗꯕ ꯕꯦꯜ ꯇꯥꯒꯗꯕꯁꯨ ꯃꯤꯅꯤꯠ 20ꯂꯣꯝ ꯋꯥꯠꯇꯨꯅ ꯂꯩꯔꯝꯃꯤ꯫ ꯃꯇꯝꯁꯦ ꯉꯥꯏꯍꯥꯛ ꯉꯜꯂꯤ, ꯑꯗꯨꯅ ꯑꯣꯏꯔꯝꯒꯅꯤ꯫ ꯂꯥꯛꯈꯤꯒꯗ꯭ꯔꯥ ꯈꯟꯅ ꯈꯟꯅ ꯉꯥꯏꯖꯔꯛꯄ ꯍꯞꯇꯥ ꯐꯥꯖꯤꯜꯂꯛꯂꯦ꯫ ꯑꯗꯨꯕꯨ ꯑꯥꯔꯕꯤꯟꯗꯤ ꯅꯣꯡꯃꯇꯁꯨ ꯃꯁꯛ ꯎꯈꯤꯗ꯭ꯔꯦ꯫ ꯑꯥꯔꯕꯤꯟꯕꯨ ꯌꯦꯡꯖꯕ ꯅꯤꯡꯖꯕꯅ ꯃꯍꯥꯛꯀꯤ ꯃꯊꯧ ꯑꯣꯏꯗꯨꯅ ꯑꯗꯨꯃꯛ ꯂꯩꯈ꯭ꯔꯦ ꯖꯦꯁꯃꯤ꯫ ꯃꯥꯒꯤ ꯃꯐꯝꯗ ꯄꯤꯒꯦ ꯈꯟꯅ ꯇꯝꯈ꯭ꯔꯕ ꯈꯨꯗꯣꯜ, ꯅꯨꯡꯁꯤ ꯆꯤꯊꯤ ꯑꯗꯨꯒꯤ ꯃꯔꯥꯏꯕꯛꯁꯨ ꯑꯣꯟꯊꯣꯛꯅ ꯊꯤꯈ꯭ꯔꯦ꯫ ꯑꯁꯦꯡꯕ ꯃꯄꯨ ꯃꯍꯥꯛꯀꯤ ꯃꯅꯥꯛꯇ ꯂꯩꯖꯕ ꯐꯪꯖꯗ꯭ꯔꯦ꯫ ꯅꯨꯡꯁꯤ ꯂꯩꯔꯥꯡ ꯑꯗꯨꯃꯁꯨ ꯃꯇꯝꯅ ꯑꯀꯪꯕ ꯑꯣꯟꯗꯨꯅ ꯂꯩꯅꯥ ꯃꯁꯣꯏ ꯃꯁꯣꯏ ꯀꯦꯟꯁꯤꯜꯂꯛꯂꯤ꯫ ꯀ꯭ꯂꯥꯁꯁꯨ ꯃꯊꯪ ꯃꯊꯪ ꯍꯧꯖꯤꯜꯂꯛꯄꯅ ꯐꯅ ꯌꯥꯝꯅ ꯍꯧꯖꯤꯟꯈ꯭ꯔꯦ꯫ ꯄ꯭ꯔꯦꯛꯇꯤꯀꯦꯜ ꯀꯌꯥ ꯑꯃꯁꯨ ꯂꯣꯏꯁꯤꯟꯈ꯭ꯔꯦ꯫ ꯑꯦꯛꯖꯥꯝꯒꯤ ꯄ꯭ꯔꯤꯄꯦꯔꯦꯁꯟ ꯐꯥꯎꯕ ꯐꯅ ꯌꯥꯝꯅ ꯂꯣꯏꯁꯤꯟꯅꯕ ꯌꯥꯎꯅꯔꯕꯅꯤ꯫ ꯑꯁꯨꯛ ꯂꯨꯁꯤꯜꯂꯛꯂꯕ ꯃꯇꯝꯁꯤꯗ ꯀꯔꯤꯒꯤ ꯂꯦꯞꯂꯤꯕ, ꯀꯔꯤ ꯃꯔꯝꯒꯤ ꯁ꯭ꯀꯨꯜ ꯀꯥꯔꯛꯇ꯭ꯔꯤꯕ ꯈꯜꯂꯨꯕꯗ ꯃꯤꯀꯨꯞ ꯑꯃꯠꯇ ꯏꯪꯊꯅ ꯂꯩꯕ ꯉꯝꯂꯝꯗꯦ꯫ ꯃꯥꯒꯤ ꯃꯔꯨꯞ ꯑꯅꯤꯗꯨꯗꯁꯨ ꯍꯪꯕꯗꯤ ꯌꯥꯏ, ꯑꯗꯨꯕꯨ ꯏꯀꯥꯏꯖꯗꯨꯅ ꯍꯪꯕ ꯉꯝꯗꯦ꯫ ꯋꯥ ꯃꯆꯦꯠ ꯑꯃꯠꯇ ꯉꯥꯡꯕ ꯐꯥꯎꯕ ꯉꯝꯗꯅ ꯑꯗꯨꯃꯛ ꯂꯩ꯫ ꯑꯗꯨꯕꯨ ꯈꯥꯡꯕꯒꯤ ꯄꯥꯡꯒꯜ, ꯉꯥꯏꯖꯕꯒꯤ ꯑꯋꯥꯕ ꯑꯁꯤ ꯄꯨꯕ ꯉꯝꯂꯛꯇ꯭ꯔꯦ꯫ ꯉꯁꯤꯗꯤ ꯍꯦꯛꯇ ꯍꯪꯂꯒꯦ ꯈꯟꯅ ꯔꯤꯁꯤ ꯑꯃꯗꯤ ꯖꯀꯤꯝꯒꯤ ꯃꯅꯥꯛꯇ ꯆꯪꯂꯛꯏ꯫ "ꯔꯤꯁꯤ, ꯖꯀꯤꯝ꯫" ꯌꯥꯝꯅ ꯏꯪꯅ ꯅꯨꯄꯤ ꯑꯃꯒꯤ ꯈꯣꯟꯖꯦꯜꯗ ꯀꯧꯔꯛꯄ ꯑꯗꯨꯗ ꯀꯅꯥꯅꯣ ꯍꯥꯏꯅ ꯑꯣꯟꯊꯣꯔꯛꯄꯗ ꯖꯦꯁꯃꯤ ꯑꯣꯏꯔꯝꯕꯗꯨꯗ ꯑꯅꯤꯗꯨ ꯍꯥꯏꯐꯦꯠ ꯌꯦꯡꯅꯩ꯫ ꯖꯦꯁꯃꯤ ꯑꯃꯨꯛꯇ ꯋꯥꯔꯤ ꯁꯥꯟꯅꯗꯕ ꯑꯣꯏꯕꯅ ꯈꯔꯁꯨ ꯀꯣꯏꯖꯔꯤ ꯃꯁꯥꯗꯨ꯫ ꯌꯥꯝꯅ ꯇꯞꯄ ꯈꯣꯟꯖꯦꯜꯗ ꯍꯪꯂꯛꯏ, "ꯀꯩꯅꯣꯝꯇ ꯍꯪꯒꯦꯅ ꯇꯧꯕꯅꯦ꯫" "ꯍꯪꯉꯣ꯫ ꯀꯔꯤ ꯂꯩꯔꯒꯦ?" ꯖꯦꯁꯃꯤ ꯉꯥꯏꯍꯥꯛꯇꯨꯗ ꯏꯀꯥꯏꯕꯒꯨꯝ ꯀꯔꯤꯒꯨꯝ ꯇꯧꯔꯒ ꯌꯥꯝꯅ ꯇꯞꯅ ꯍꯥꯏꯕ ꯍꯧꯔꯛꯏ, "ꯑꯥꯔꯕꯤꯟꯗꯨꯕꯨ ꯂꯥꯛꯈꯤꯗꯕ ꯀꯨꯏꯔꯦ꯫ ꯀꯩꯗꯧꯕ ꯌꯥꯎꯒꯦ?" ꯖꯀꯤꯝꯒ ꯔꯤꯁꯤꯒꯗꯨ ꯋꯥꯍꯪꯗꯨꯗ ꯇꯨꯃꯤꯟꯅ ꯂꯩ꯫ ꯀꯔꯤꯕꯨ ꯈꯨꯝꯒꯗꯣꯏꯅꯣ ꯈꯜꯂꯤꯉꯩ ꯑꯃꯨꯛꯀꯁꯨ ꯖꯦꯁꯃꯤꯟꯅ ꯍꯪꯂꯛꯏ, "ꯃꯥꯒꯤ ꯇꯤꯐꯤꯟ ꯑꯃ ꯑꯩꯉꯣꯟꯗ ꯂꯩꯕ, ꯑꯗꯨꯗꯣ ꯑꯝꯇ ꯄꯤꯒꯦꯅ ꯈꯟꯕ, ꯑꯗꯨꯗ ꯁꯨꯝ ꯍꯪꯕꯅꯤꯗ꯫" "ꯃꯥꯒꯤ ꯇꯤꯐꯤꯟꯅ ꯅꯪꯉꯣꯟꯗ ꯀꯔꯝ ꯍꯥꯏꯅ ꯂꯩꯔꯝꯃꯤꯅꯣ, ꯖꯦꯁꯃꯤ?" "ꯅꯍꯥꯟꯃꯨꯛ ꯅꯣꯡꯃ ꯑꯩꯈꯣꯏꯅ ꯆꯥꯛ ꯂꯥꯝꯃꯤ ꯍꯥꯏꯗꯅ ꯇꯧꯕ, ꯑꯗꯨꯒꯤ ꯅꯨꯃꯤꯠꯇꯨꯗ ꯃꯥꯅ ꯄꯤꯔꯝꯕ, ꯑꯩꯅ ꯅꯣꯡꯉꯥꯜꯂꯒ ꯃꯉꯣꯟꯗ ꯑꯃꯨꯛ ꯄꯤꯒꯦꯅ ꯇꯧꯕ, ꯑꯗꯨꯗ ꯁꯨꯛꯂꯥꯛ ꯂꯥꯛꯇ꯭ꯔꯦ, ꯎꯈꯤꯗ꯭ꯔꯦ꯫" ꯖꯀꯤꯝꯒ ꯔꯤꯁꯤꯒꯒꯤ ꯃꯥꯏꯊꯣꯡꯗ ꯀꯔꯤꯒꯨꯝꯕ ꯑꯋꯥꯕ ꯑꯃꯒꯤ ꯃꯃꯤ ꯈꯤꯇꯪ ꯇꯥꯔꯛꯄ ꯎꯕꯗꯒꯤ ꯖꯦꯁꯃꯤꯗꯨ ꯀꯔꯤꯒꯨꯝꯕ ꯈꯔ ꯃꯥꯒꯤ ꯃꯕꯨꯛꯇ ꯆꯤꯡꯅꯕ ꯄꯣꯛꯂꯛꯏ꯫ "ꯑꯩꯅ ꯄꯤꯕꯅ ꯅꯨꯡꯉꯥꯏꯇ꯭ꯔꯒꯅ ꯅꯣꯏꯅ ꯑꯣꯏꯅ ꯈꯔ ꯄꯤꯕꯤꯔꯛꯀꯦꯔꯥ?" ꯑꯁꯤ ꯍꯥꯏꯔꯒ ꯃꯍꯥꯛꯀꯤ ꯕꯦꯒꯇꯒꯤ ꯇꯤꯐꯤꯟꯗꯨ ꯂꯧꯊꯣꯛꯂꯒ ꯄꯤꯔꯛꯏ꯫ "ꯅꯠꯇꯦ ꯖꯦꯁꯃꯤ, ꯑꯗꯨꯒꯨꯝꯕꯒꯤ ꯀꯩꯁꯨ ꯂꯩꯇꯦ꯫ ꯂꯨꯔꯤꯕꯗꯤ ꯍꯧꯖꯤꯛ ꯃꯍꯥꯛ ꯃꯁꯥꯁꯦ ꯌꯨꯝꯗ ꯂꯩꯇꯕ꯫" "ꯑꯦ, ꯀꯗꯥꯏꯗ ꯂꯩꯒꯦ?" ꯅꯨꯄꯥ ꯑꯅꯤꯗꯨ ꯉꯥꯏꯍꯥꯛꯇꯨꯗ ꯋꯥꯁꯨ ꯃꯆꯦꯠ ꯑꯃꯠꯇ ꯉꯥꯡꯗꯦ, ꯇꯨꯃꯤꯟꯅ ꯑꯗꯨꯃꯛ ꯂꯩꯁꯤꯜꯂꯤ꯫ ꯀꯔꯤꯒꯨꯝꯕ ꯋꯥꯐꯝ ꯑꯃꯗꯤ ꯂꯣꯠꯂꯤ ꯍꯥꯏꯕꯁꯤ ꯃꯨꯟꯅ ꯈꯪꯂꯦ꯫ ꯑꯗꯨꯕꯨ ꯖꯦꯁꯃꯤꯁꯨ ꯋꯥꯗꯤ ꯉꯥꯡꯗꯦ, ꯄꯥꯎꯈꯨꯝ ꯈꯨꯝꯂꯛꯄ ꯑꯣꯏꯅ ꯉꯥꯏꯗꯨꯅ ꯂꯩ ꯑꯅꯤꯗꯨꯗ ꯌꯦꯡꯂꯒ꯫ ꯖꯀꯤꯝꯅ, "ꯖꯦꯁꯃꯤ, ꯑꯩꯈꯣꯏ ꯋꯥꯐꯝꯁꯤ ꯀꯔꯝꯅ ꯅꯪꯒꯤ ꯅꯐꯝꯗ ꯍꯥꯏꯒꯗꯕꯅꯣ ꯈꯪꯗ꯭ꯔꯦ, ꯖꯦꯁꯃꯤ꯫ ꯄꯨꯝꯅꯃꯛ ꯑꯁꯦ ꯑꯩꯈꯣꯏꯅ ꯁꯣꯏꯕꯗꯒꯤ ꯏꯁꯥꯅ ꯏꯁꯥꯕꯨ ꯃꯥꯡꯍꯟꯖꯕꯅꯤ, ꯖꯦꯁꯃꯤ꯫" ꯅꯨꯡꯉꯥꯏꯇꯕꯒꯤ ꯃꯄꯤ ꯏꯔꯥꯁꯨ ꯈꯖꯤꯛ ꯈꯖꯤꯛ ꯆꯦꯜꯂꯛꯄꯗꯨ ꯎꯔꯒ ꯖꯦꯁꯃꯤ ꯍꯟꯗꯛꯇꯤ ꯄꯥꯈꯠꯄꯣꯏ ꯀꯔꯤꯕꯣꯏ ꯇꯧꯅ ꯍꯪꯂꯛꯏ, "ꯑꯥꯔꯕꯤꯟ ꯀꯩꯗꯧꯔꯒꯦ? ꯁꯦꯡꯅ ꯍꯥꯏꯌꯣ꯫ ꯁꯦ, ꯑꯝꯇ ꯍꯥꯏꯌꯣꯕ, ꯃꯥ ꯀꯩꯗꯧꯔꯒꯦꯕ?" ꯖꯀꯤꯝꯗꯤ ꯃꯁꯥꯗꯨ ꯐꯨꯟꯒꯠꯄꯅ ꯍꯥꯏꯕ ꯉꯝꯗ꯭ꯔꯦ, ꯏꯛ ꯏꯛ ꯇꯧꯅ ꯂꯩꯈ꯭ꯔꯦ꯫ ꯔꯤꯁꯤꯅ ꯑꯣꯏꯅ ꯇꯞꯂꯞꯅ ꯍꯥꯏꯔꯛꯏ, "ꯖꯦꯁꯃꯤ, ꯑꯩꯈꯣꯏꯒꯤ ꯃꯔꯨꯞ ꯑꯥꯔꯕꯤꯟꯗꯣ ꯍꯧꯖꯤꯛ ꯃꯨꯝꯕꯥꯏꯗ ꯂꯩꯌꯦ꯫ ꯆꯠꯈꯤꯕ ꯍꯞꯇꯥꯃꯨꯛ ꯐꯥꯔꯦ꯫" "ꯍꯥ? ꯃꯨꯝꯕꯥꯏꯗ ꯃꯥꯗꯤ ꯀꯩꯗꯧꯕ?" "ꯃꯍꯥꯛ ꯑꯩꯈꯣꯏ ꯄꯨꯝꯕꯒꯤ ꯃꯔꯛꯇꯒꯤ ꯁꯦꯠꯇꯨꯅ ꯄꯨꯈꯤꯕ ꯌꯥꯕꯒꯤ ꯐꯤꯕꯝ ꯑꯃꯗ ꯂꯩꯔꯦ꯫ ꯃꯤꯑꯣꯏꯕ ꯑꯩꯈꯣꯏꯒꯤ ꯄꯨꯟꯁꯤꯃꯨꯛ ꯋꯥꯅ ꯆꯥꯛꯅ ꯈꯥꯡꯕ, ꯇꯣꯟꯗꯨꯅ ꯂꯥꯛꯂꯤꯕ ꯂꯃꯟ ꯑꯃꯕꯨ ꯁꯤꯡꯈꯤꯒꯗ꯭ꯔꯥ ꯈꯟꯕꯗ ꯄꯥꯈꯠꯄꯁꯨ ꯄꯣꯛꯏ, ꯖꯦꯁꯃꯤ꯫" ꯖꯦꯁꯃꯤ ꯌꯥꯝꯅ ꯍꯦꯟꯅ ꯆꯤꯡꯅꯔꯛꯏ꯫ ꯈꯪꯅꯤꯡꯕꯅ ꯃꯁꯥ ꯄꯨꯝꯕ ꯄꯤꯛ ꯊꯟꯈ꯭ꯔꯦ꯫ "ꯔꯤꯁꯤ, ꯋꯥꯗꯣ ꯂꯣꯠꯂꯒꯅꯨꯕ꯫ ꯁꯦꯡꯅ ꯑꯃꯨꯛꯇ ꯍꯥꯏꯕꯤꯌꯨ, ꯀꯩꯗꯧꯕꯒꯦ? ꯃꯥꯕꯨ ꯀꯩꯗꯧꯔꯒꯦꯕ? ꯑꯩ ꯃꯥꯒꯤ ꯃꯄꯥꯎ ꯌꯥꯝ ꯇꯥꯅꯤꯡꯉꯦ꯫ ꯑꯝꯇ ꯍꯥꯏꯕꯤꯌꯨ, ꯀꯩꯗꯧꯒꯦ?" ꯔꯤꯁꯤꯗꯤ ꯃꯃꯥꯏꯗꯨ ꯅꯣꯟꯊꯔꯒ ꯂꯩꯈ꯭ꯔꯦ, ꯑꯋꯥꯕꯒꯤ ꯃꯃꯤ ꯑꯃ ꯄꯨꯔꯒ꯫ ꯖꯀꯤꯝꯅ ꯇꯞꯅ ꯍꯥꯏꯔꯛꯏ, "ꯑꯩꯈꯣꯏꯒꯤ ꯃꯔꯨꯞ ꯑꯥꯔꯕꯤꯟꯗꯣ ꯉꯁꯤꯒꯤ ꯃꯤꯌꯥꯝꯅ ꯀꯤꯅꯔꯕ, ꯃꯤꯄꯥꯏꯅꯔꯕ, ꯃꯦꯗꯤꯀꯦꯜ ꯁꯥꯏꯟꯁꯅ ꯂꯥꯌꯦꯡꯕ ꯉꯝꯗ꯭ꯔꯕ ꯀꯦꯟꯁꯔ ꯅꯥꯗꯨꯅ ꯍꯧꯖꯤꯛ ꯍꯧꯖꯤꯛ ꯁꯤꯕ ꯆꯪꯕ ꯑꯅꯤꯒꯤ ꯃꯔꯛꯇ ꯈꯣꯡ ꯅꯥꯝꯃ ꯊꯥꯡꯖꯤꯟꯗꯨꯅ ꯑꯋꯥꯕ ꯐꯤꯚꯝ ꯑꯃꯗ ꯂꯥꯌꯦꯡꯗꯨꯅ ꯂꯩꯔꯤꯌꯦ, ꯖꯁꯃꯤ꯫" ꯖꯁꯃꯤ ꯀꯥꯊꯣꯛꯂꯝꯕ ꯃꯆꯤꯟꯗꯨ ꯎꯝꯁꯤꯟꯕ ꯀꯥꯎꯕ ꯃꯈꯩ ꯃꯃꯤꯠ ꯂꯪꯊꯣꯛꯂꯒ ꯌꯦꯡꯂꯒ ꯂꯩ꯫ ꯖꯀꯤꯝ ꯀꯞꯂꯗꯨꯅ ꯃꯈꯥ ꯇꯥꯔꯛꯏ, "ꯑꯩꯈꯣꯏ ꯏꯃꯥꯒꯤ ꯋꯥꯈꯜꯗ ꯉꯥꯎꯔꯦ, ꯖꯁꯃꯤ꯫ ꯃꯥꯕꯨ ꯎꯅꯤꯡꯕꯅ ꯂꯩꯇꯥꯗ꯭ꯔꯦ꯫ ꯃꯔꯨꯞꯇꯨ ꯌꯥꯝꯅ ꯆꯝꯕꯅꯦ, ꯖꯁꯃꯤ꯫ ꯑꯩꯈꯣꯏ ꯋꯥꯔꯦ, ꯖꯁꯃꯤ, ꯑꯩꯈꯣꯏ ꯋꯥꯔꯦ꯫" ꯃꯄꯤꯁꯤꯡꯗꯨ ꯇꯞꯅ ꯇꯩꯊꯣꯛꯂꯒ ꯂꯩꯔꯤꯉꯩ ꯌꯥꯝꯅ ꯅꯨꯡꯍꯤꯛꯅꯕ ꯈꯣꯟꯖꯦꯜꯗ ꯍꯥꯏꯔꯛꯏ, "ꯃꯥꯒꯤ ꯅꯝꯕꯔ ꯑꯝꯇ ꯄꯤꯔꯛꯀꯦꯔꯥ? ꯑꯩꯈꯣꯏꯗꯤ ꯃꯥꯒꯤ ꯅꯝꯕꯔ ꯁꯨꯡꯐꯥ ꯄꯨꯗꯦ꯫" ꯖꯁꯃꯤꯒꯤ ꯃꯃꯤꯠꯇꯨ ꯃꯄꯤꯅ ꯄꯤꯛ ꯊꯜꯂꯤ, ꯑꯗꯨꯕꯨ ꯐꯥꯊꯖꯩ, ꯃꯤꯌꯥꯝꯗꯨꯒꯤ ꯃꯥꯡꯗ ꯎꯠꯊꯣꯛꯇꯦ꯫ ꯖꯁꯃꯤ ꯃꯥꯒꯤ ꯕꯦꯒꯇꯒꯤ ꯀꯂꯝ ꯑꯃꯒ ꯕꯣꯏꯒ ꯂꯧꯊꯣꯛꯂꯒ ꯃꯍꯥꯛꯀꯤ ꯅꯝꯕꯔ ꯏꯔꯒ ꯄꯤꯔꯛꯏ꯫ "ꯁꯦ, ꯍꯣꯔꯦꯟ ꯌꯧꯕꯒ ꯁꯣꯏꯗꯅ ꯄꯤꯔꯛꯎꯀꯣ ꯃꯥꯒꯤ ꯅꯝꯕꯔꯗꯣ꯫ ꯃꯥ ꯑꯩꯕꯨ ꯌꯥꯝ ꯋꯥꯔꯧꯔꯝꯒꯅꯤ꯫ ꯑꯩ ꯃꯉꯣꯟꯗ ꯌꯥꯝ ꯂꯥꯟꯈ꯭ꯔꯦ꯫ ꯑꯩ ꯑꯃꯨꯛꯇꯪ ꯁꯦꯡꯗꯣꯛꯆꯒꯦ ꯈꯟꯗꯨꯅ ꯂꯥꯛꯆꯕꯅꯦ, ꯑꯗꯨꯕꯨ ꯃꯥꯗꯤ ꯂꯩꯔꯝꯗ꯭ꯔꯦ꯫ ꯑꯩ..." ꯃꯁꯥꯗꯨ ꯐꯨꯟꯒꯠꯇꯨꯅ ꯋꯥ ꯉꯥꯡꯕ ꯉꯝꯁꯤꯜꯂꯛꯇ꯭ꯔꯦ ꯖꯦꯁꯃꯤ꯫ ꯂꯦꯞꯂꯤꯕ ꯃꯐꯝꯗꯨꯗ ꯇꯞꯅ ꯐꯝꯊꯔꯒ ꯃꯃꯥꯏꯗꯨ ꯈꯨꯝꯖꯤꯜꯂꯒ ꯀꯞꯂꯤ꯫ ꯖꯀꯤꯝꯅ ꯃꯍꯥꯛꯄꯨ ꯊꯦꯝꯖꯤꯟꯕꯤꯔꯤ꯫ "ꯃꯤꯑꯣꯏꯕ ꯑꯩꯈꯣꯏꯒꯤ ꯄꯨꯟꯁꯤꯁꯦ ꯈꯣꯡꯐꯝ ꯑꯃ ꯁꯣꯏꯈꯤꯕꯗ ꯁꯥꯡꯂꯕ ꯇꯨꯡꯒꯤ ꯄꯨꯟꯁꯤ ꯂꯝꯕꯤ ꯑꯁꯤꯕꯨꯁꯨ ꯑꯗꯨꯛꯀꯤ ꯃꯇꯤꯛ ꯈꯨꯗꯣꯡꯊꯤꯍꯜꯂꯤ꯫ ꯃꯁꯦ ꯑꯩꯈꯣꯏꯅ ꯍꯥꯟꯅ ꯈꯪꯍꯧꯗ꯭ꯔꯦ꯫ ꯏꯁꯣꯔ ꯃꯥꯒꯤ ꯃꯐꯝꯗꯒꯤ ꯏꯁꯣꯔ ꯃꯥꯒꯤ ꯃꯇꯦꯡ ꯅꯤꯖꯕ ꯅꯠꯇꯅ ꯎꯄꯥꯏ ꯂꯩꯇꯦ꯫ ꯑꯩꯈꯣꯏ ꯄꯨꯟꯅ ꯃꯥꯒꯤꯗꯃꯛ ꯅꯤꯖꯁꯦ, ꯖꯦꯁꯃꯤ꯫ ꯑꯩꯈꯣꯏ ꯄꯨꯟꯅ ꯃꯥꯒꯤꯗꯃꯛ ꯅꯤꯖꯁꯦ꯫" ꯖꯦꯁꯃꯤ ꯇꯞꯅ ꯍꯧꯒꯠꯂꯛꯏ꯫ ꯃꯁꯥꯗꯨ ꯍꯤꯛ ꯍꯤꯛ ꯂꯥꯎꯔꯛꯏ꯫ ꯊꯃꯣꯏ ꯁꯣꯛꯅ ꯅꯨꯡꯉꯥꯏꯇꯕ ꯑꯃꯒꯤꯗꯃꯛ ꯃꯁꯥꯒꯤ ꯊꯃꯣꯏꯗ ꯏꯍꯥꯟ ꯍꯥꯟꯅ ꯐꯪꯖꯕ ꯇꯥꯡꯂꯕ ꯅꯨꯡꯁꯤꯕ ꯑꯁꯤꯕꯨ ꯂꯦꯝꯅ ꯃꯥꯡꯈꯤꯒꯗ꯭ꯔꯥ ꯈꯜꯂꯨꯕꯗ ꯃꯤꯄꯥꯏꯗꯕ ꯉꯝꯗꯦ꯫ ꯋꯥ ꯃꯆꯦꯠ ꯑꯃꯠꯇ ꯉꯥꯡꯗꯅ ꯇꯨꯃꯤꯟꯅ ꯁꯤꯟꯊꯔꯛꯂꯤꯕ ꯃꯄꯤꯁꯤ ꯈꯨꯅꯝꯅ ꯇꯩꯊꯣꯛ ꯇꯩꯊꯣꯛꯅ ꯆꯠꯈ꯭ꯔꯦ꯫ ꯇꯥꯇꯥ ꯃꯦꯃꯣꯔꯤꯌꯦꯜ ꯍꯣꯁꯄꯤꯇꯥꯜ, ꯄꯥꯔꯦꯜ, ꯃꯨꯝꯕꯥꯏ꯫ ꯁꯦꯀꯦꯟ ꯐ꯭ꯂꯣꯔꯒꯤ ꯁ꯭ꯄꯦꯁꯦꯜ ꯋꯥꯔꯗꯇꯨꯗ ꯄꯔꯦꯡ ꯄꯔꯦꯡ ꯅꯥꯏꯅ ꯊꯥꯔꯤꯕ ꯕꯦꯗꯁꯤꯡꯗꯨꯒꯤ ꯃꯌꯥꯏ ꯑꯣꯏꯔꯞꯅ ꯕꯦꯗ ꯅꯝꯕꯔ 16ꯗ ꯃꯃꯤꯠ ꯏꯀꯨꯠ ꯀꯨꯠ, ꯃꯀꯣꯛꯇ ꯁꯝ ꯑꯃ ꯐꯥꯎꯕ ꯍꯧꯗꯅ, ꯈ꯭ꯋꯥꯡ ꯐꯥꯎꯕ ꯑꯄꯥꯕ ꯐꯤ ꯑꯃꯅ ꯆꯤꯡꯈꯠꯂꯒ ꯃꯈꯨꯠꯇ ꯗ꯭ꯔꯤꯞ ꯃꯔꯤ ꯊꯤꯟꯗꯨꯅ ꯍꯤꯞꯂꯒ ꯂꯩꯔꯤ ꯑꯔꯕꯤꯟꯗꯨ꯫ ꯅꯥꯀꯜ ꯅꯥꯀꯜꯗ ꯕꯤꯅꯥꯒ ꯔꯇꯟꯒꯁꯨ ꯐꯝꯂꯒ ꯂꯩꯔꯤ꯫ ꯃꯆꯥꯒꯤ ꯑꯋꯥꯠ ꯑꯄꯥꯁꯤꯡ ꯀꯨꯞꯅ ꯌꯦꯡꯁꯤꯜꯂꯤ꯫ ꯊꯥꯙꯔꯤꯕ ꯗ꯭ꯔꯤꯞ ꯑꯗꯨꯁꯨ ꯌꯥꯝꯅ ꯀꯟꯗꯦ, ꯃꯤꯅꯤꯠ 1ꯗ ꯗ꯭ꯔꯣꯞ 4-5ꯃꯨꯛꯇꯅꯤ ꯊꯥꯙꯔꯤꯕ꯫ ꯃꯃꯥꯒ ꯃꯄꯥꯒꯒꯤ ꯃꯛꯁꯤꯜꯂꯕ, ꯀꯨꯆꯨ ꯀꯨꯃꯦꯟ ꯊꯣꯛꯇ꯭ꯔꯕ ꯃꯥꯏꯊꯣꯡ ꯑꯗꯨ ꯎꯔꯒ ꯑꯥꯔꯕꯤꯟꯅ ꯍꯦꯟꯅ ꯃꯊꯃꯣꯏ ꯁꯣꯛꯅ ꯅꯨꯡꯉꯥꯏꯇꯦ꯫ ꯀꯩꯁꯨ ꯅꯠꯇꯕ ꯊꯧꯗꯣꯛ ꯈꯔꯅ ꯃꯔꯝ ꯑꯣꯏꯔꯒ ꯃꯍꯥꯛꯀꯤ ꯃꯔꯝꯗꯒꯤ ꯉꯁꯤꯗꯤ ꯑꯋꯥꯕ ꯅꯪꯍꯜꯂꯦ ꯈꯜꯂꯨꯕꯗ ꯃꯁꯥꯅ ꯃꯁꯥꯕꯨ ꯈ꯭ꯋꯥꯏꯗꯒꯤ ꯆꯥꯎꯕ ꯄꯥꯞ ꯑꯃ ꯄꯨꯖꯕꯒꯨꯝ ꯈꯟꯈ꯭ꯔꯦ꯫ "ꯏꯃꯥ, ꯆꯥꯛ ꯂꯥꯝꯗ꯭ꯔꯤꯕꯣ? ꯕꯕꯥꯒ ꯄꯨꯟꯅ ꯆꯥꯊꯣꯛꯂꯔꯣ ꯏꯃꯥ, ꯃꯈꯥꯗ ꯂꯩꯕ ꯍꯣꯇꯦꯜꯗꯨꯗ꯫ ꯏꯃꯥ ꯀꯩꯁꯨ ꯆꯥꯅꯤꯡꯗ꯭ꯔꯤꯌꯦ, ꯍꯣꯔꯦꯟ ꯄꯨꯟꯅ ꯆꯥꯔꯁꯦ꯫ ꯕꯕꯥ, ꯑꯩꯅ ꯃꯔꯝ ꯑꯣꯏꯔꯒ ꯉꯁꯤꯗꯤ ꯄꯨꯂꯞ ꯋꯥꯃꯤꯟꯅꯔꯦꯀꯣ ꯕꯕꯥ꯫ ꯑꯩꯁꯦ ꯑꯐꯕ ꯃꯆꯥꯅꯤ ꯍꯥꯏꯕꯗꯤ ꯁꯨꯛꯌꯥ ꯌꯥꯔꯔꯣꯏ ꯕꯕꯥ꯫ ꯕꯕꯥꯒꯤ ꯁꯅꯥ, ꯏꯆꯥꯕꯨ ꯀꯅꯥꯅ ꯂꯥꯜꯂꯤ ꯍꯥꯏꯔꯒꯦꯅꯦꯍꯦ? ꯃꯁꯤꯗꯤ ꯏꯆꯥ ꯈꯛꯇꯒꯤ ꯅꯔꯥꯜ ꯅꯠꯇꯦꯍꯦ꯫ ꯂꯩꯕꯥꯛ ꯑꯁꯤꯗ ꯆꯥꯎꯅ ꯁꯣꯏꯔꯕ ꯆꯠꯅꯕꯤ ꯑꯃ ꯑꯣꯏꯔꯦ꯫ ꯏꯟꯈꯠꯂꯛꯄꯒ ꯃꯌꯥꯏ ꯀꯥꯕ ꯅꯤꯁꯥꯕꯨ ꯍꯥꯟꯅ ꯑꯣꯛꯅꯕ ꯊꯦꯡꯅꯕ ꯍꯥꯏꯕꯁꯦ ꯂꯩꯕꯥꯛ ꯑꯁꯤꯒꯤ ꯆꯠꯅꯕꯤ ꯑꯣꯏꯔꯦꯅꯦꯍꯦ ꯁꯅꯥ꯫ ꯃꯃꯥ ꯃꯄꯥ ꯑꯣꯏꯕꯁꯤꯡꯅ ꯄꯩꯁꯥꯒꯤꯇ ꯈꯜꯂꯒ ꯂꯩꯔꯤꯉꯩ ꯇꯨꯡꯒꯤ ꯑꯁꯥ ꯄꯨꯝꯕ ꯂꯣꯏꯅꯃꯛ ꯀꯥꯏꯍꯜꯂꯦ꯫ ꯂꯩꯈꯥ ꯇꯥꯅ ꯃꯥꯡꯂꯕ ꯂꯩꯕꯥꯛ ꯑꯁꯤꯗꯤ ꯃꯇꯝ ꯆꯥꯅ ꯊꯤꯡꯍꯧꯗ꯭ꯔꯕꯗꯤ ꯉꯁꯤꯒꯤ ꯑꯁꯤꯒꯨꯝ ꯊꯃꯣꯏ ꯀꯌꯥ ꯀꯥꯏꯈꯤꯒꯅꯤ꯫ ꯃꯤꯀꯞ ꯃꯤꯔꯥꯎꯈꯣꯜ ꯀꯌꯥ ꯇꯥꯈꯤꯒꯅꯤ꯫ ꯏꯆꯥꯅ ꯀꯔꯤꯁꯨ ꯁꯣꯏꯗꯦꯍꯦ꯫ ꯁꯣꯏꯔꯤꯕꯗꯤ ꯅꯤꯁꯥꯒꯤ ꯏꯄꯥꯛꯇ ꯄꯨꯊꯔꯕ ꯂꯩꯕꯥꯛ ꯑꯁꯤꯒꯤ ꯆꯠꯅꯔꯤꯕ ꯆꯠꯅꯕꯤ ꯑꯁꯤꯅꯤꯅꯦ, ꯏꯄꯥꯒꯤ ꯁꯅꯥ꯫" ꯃꯄꯥ ꯃꯆꯥꯒꯤ ꯃꯇꯧ ꯑꯗꯨꯕꯨ ꯎꯔꯒ ꯕꯤꯅꯥꯁꯨ ꯅꯨꯡꯉꯥꯏꯇꯕ ꯌꯥꯝꯅ ꯍꯦꯟꯖꯤꯜꯂꯤ꯫ ꯑꯗꯨꯕꯨ ꯃꯍꯥꯛꯅ ꯊꯦꯝꯗꯨꯅ ꯐꯥꯊꯕꯤꯔꯦ꯫ ꯀꯔꯤꯁꯨ ꯈꯟꯖꯤꯟꯗꯅꯕ ꯅꯨꯡꯉꯥꯏꯕ ꯋꯥꯔꯤ ꯁꯥꯔꯒ ꯊꯝꯂꯦ꯫ ꯁ꯭ꯀꯨꯜ ꯍꯜꯂꯛꯄꯒ ꯖꯦꯁꯃꯤ ꯃꯅꯪꯒꯜꯗ ꯄꯣꯔꯤꯕ ꯕꯦꯒꯇꯨ ꯂꯥꯛꯇꯅ ꯂꯪꯁꯤꯜꯂꯤ ꯐꯃꯨꯡ ꯃꯆꯤꯗ꯫ ꯑꯗꯨꯒ ꯃꯃꯥꯏ ꯑꯗꯨ ꯎꯞꯁꯤꯜꯂꯒ ꯍꯤꯛ ꯍꯤꯛ ꯂꯥꯎꯅ ꯀꯞꯂꯤ꯫ ꯉꯁꯥꯏꯗꯒꯤ ꯋꯥꯅ ꯐꯥꯖꯤꯜꯂꯒ ꯊꯝꯂꯛꯄ ꯄꯤꯔꯥꯡ ꯄꯨꯝꯅꯃꯛ ꯂꯣꯏꯅꯃꯛ ꯃꯅꯤꯡ ꯇꯝꯅ ꯍꯩꯊꯔꯛꯏ꯫ ꯏꯉꯥ ꯏꯉꯦꯟꯒꯤ ꯃꯇꯝꯗ ꯅꯣꯡꯈꯣꯡ ꯀꯨꯡꯅ ꯃꯪꯂꯒ ꯍꯩꯊꯔꯛꯄ ꯅꯣꯡ ꯃꯄꯩꯒꯨꯝꯅ꯫ ꯃꯍꯥꯛꯀꯤ ꯅꯥꯀꯣꯡꯗ ꯍꯧꯖꯤꯛꯇꯗ ꯏꯁꯦꯡ ꯁꯦꯡꯅ ꯅꯧꯍꯧꯅꯅ ꯍꯥꯏꯔꯛꯄ ꯑꯃꯒꯨꯝ ꯇꯥꯔꯤ, ꯃꯃꯥꯡꯒꯤ ꯃꯇꯝꯗ ꯍꯥꯏꯔꯛꯈꯤꯕ ꯋꯥꯔꯤꯁꯤꯡꯗꯨ꯫ ꯖꯦꯁꯃꯤ ꯅꯤꯡꯁꯤꯡ ꯅꯤꯡꯁꯤꯡꯂꯒ ꯃꯊꯃꯣꯏ ꯄ꯭ꯔꯣꯛ ꯄ꯭ꯔꯣꯛ ꯆꯥꯛꯄ ꯍꯦꯟꯖꯤꯜꯂꯛꯏ꯫ ꯅꯤꯡꯉꯝꯗꯕ ꯀꯌꯥꯅ ꯄꯤꯛ ꯊꯜꯂꯛꯏ꯫ ꯅꯨꯡꯁꯤ ꯅꯨꯡꯁꯤꯅ, ꯏꯆꯤꯜ ꯄꯦꯟꯅ ꯅꯨꯡꯁꯤ ꯍꯥꯏꯅ ꯄꯥꯎꯗꯝꯖꯕ ꯉꯝꯖꯈꯤꯗ꯭ꯔꯕ, ꯄꯥꯡꯗ꯭ꯔꯕ ꯅꯨꯡꯁꯤꯕ ꯑꯁꯤꯕꯨ ꯑꯩꯒꯤ ꯏꯐꯝꯗ ꯂꯩꯕꯗ ꯃꯇꯤꯛ ꯆꯥꯔꯤꯕ꯭ꯔꯥ? ꯅꯪꯕꯨ ꯅꯨꯡꯁꯤ ꯅꯨꯡꯁꯤꯅ ꯆꯤꯟꯕꯥꯜꯗꯒꯤ ꯇꯥꯊꯤ ꯇꯥꯊꯤꯕ ꯋꯥꯍꯩ ꯑꯣꯏꯅ ꯊꯣꯛꯈꯤꯗꯨꯅ ꯅꯪꯒꯤ ꯊꯃꯣꯏꯕꯨ ꯃꯆꯦꯠ ꯇꯥꯅ ꯊꯨꯒꯥꯏꯕꯤꯈꯤꯕꯅꯦ꯫ ꯑꯩꯒꯤ ꯈꯣꯡꯊꯥꯡ ꯂꯥꯟꯈ꯭ꯔꯦ꯫ ꯑꯩꯒꯤ ꯅꯨꯡꯁꯤꯕ ꯑꯔꯥꯟꯕ ꯂꯣꯝꯗ ꯄꯨꯈ꯭ꯔꯦ, ꯑꯔꯕꯤꯟ꯫ ꯅꯪꯅ ꯏꯅꯥꯛꯇꯒꯤ ꯂꯥꯞꯊꯣꯛꯂꯒ ꯍꯦꯟꯅ ꯃꯌꯦꯛ ꯁꯦꯡꯂꯛꯄ ꯅꯨꯡꯁꯤꯕ ꯑꯁꯤꯕꯨ ꯇꯔꯥꯏ ꯇꯔꯥꯏ ꯃꯥꯡꯂꯒꯗ꯭ꯔꯣ? ꯅꯨꯃꯤꯗꯥꯡꯅꯤ꯫ ꯑꯥꯔꯕꯤꯟꯁꯨ ꯀꯦꯃꯣ ꯀꯥꯞꯄꯗꯨ ꯂꯣꯏꯔꯒ ꯃꯈꯣꯏꯅ ꯂꯩꯔꯤꯕ ꯍꯣꯇꯦꯜꯗꯨꯗ ꯌꯧꯁꯤꯜꯂꯒ ꯄꯣꯊꯥꯔꯝꯃꯤ꯫ ꯑꯥꯔꯕꯤꯟꯗꯤ ꯃꯁꯥꯗꯨ ꯆꯣꯛꯊꯗꯨꯅ ꯐꯃꯨꯡꯗ ꯍꯤꯞꯂꯒ ꯂꯩ꯫ ꯐꯣꯟꯗꯨ ꯃꯃꯥꯏ ꯎꯞꯁꯤꯜꯂꯒ ꯃꯃꯤꯠ ꯆꯦꯠꯅ ꯎꯏꯁꯤꯜꯂꯒ ꯇꯨꯃꯤꯟꯅ ꯄꯣꯊꯥꯖꯔꯤ꯫ ꯑꯍꯤꯡꯗꯨ ꯆꯤꯛꯊꯔꯛꯂꯕ, ꯀꯅꯥꯁꯨ ꯃꯤꯆꯤꯛ ꯃꯤꯔꯥꯎꯈꯣꯜ ꯇꯥꯗ꯭ꯔꯕ ꯃꯇꯝꯗꯨꯗ ꯐꯣꯟ ꯂꯥꯛꯄꯒꯤ ꯚꯥꯏꯕ꯭ꯔꯦꯠꯇꯨꯅ ꯎꯏꯁꯤꯜꯂꯝꯕ ꯃꯤꯠꯇꯨ ꯇꯞꯅ ꯄꯥꯡꯊꯣꯔꯛꯏ꯫ ꯎꯞꯁꯤꯜꯂꯒ ꯊꯝꯂꯤꯕ ꯐꯣꯟꯗꯨ ꯂꯣꯡꯊꯣꯛꯂꯒ ꯌꯦꯡꯉꯤ꯫ ꯑꯟꯅꯣꯟ ꯅꯝꯕꯔꯅꯤ꯫ ꯑꯥꯔꯕꯤꯟ ꯃꯁꯥꯗꯨ ꯀꯦꯃꯣ ꯀꯥꯞꯂꯨꯕꯒꯤ ꯋꯥꯃꯟꯗꯨꯅ ꯃꯁꯥꯗꯨ ꯏꯍꯩ ꯍꯩꯅꯗꯕ ꯐꯥꯎꯕꯗꯒꯤ ꯐꯣꯟꯗꯨ ꯄꯥꯏꯗ꯭ꯔꯦ꯫ ꯑꯗꯨꯕꯨ ꯍꯟꯖꯤꯟ ꯍꯟꯖꯤꯟ ꯅꯝꯇꯧ ꯅꯝꯇꯧ ꯑꯍꯨꯝꯂꯛ ꯃꯔꯤꯔꯛ ꯇꯧꯁꯤꯜꯂꯛꯄꯗꯨꯗ ꯍꯟꯗꯛꯇꯤ ꯄꯥꯏꯈꯠꯂꯛꯏ꯫ ꯌꯥꯝꯅ ꯁꯣꯟꯕ ꯈꯣꯟꯖꯦꯜꯗ, "ꯍꯜꯂꯣ꯫" ꯁꯨꯃꯥꯡ ꯃꯇꯣꯟꯗ ꯍꯧꯔꯤꯕ ꯍꯩꯅꯧ ꯄꯥꯝꯕꯤ ꯑꯗꯨꯒꯤ ꯃꯈꯣꯡꯗ ꯉꯥꯔꯒ ꯂꯩꯕꯅꯤ ꯖꯦꯁꯃꯤ꯫ ꯑꯗꯨꯕꯨ ꯉꯁꯤ ꯃꯇꯝ ꯀꯌꯥ ꯃꯥꯒꯤ ꯊꯃꯣꯏꯒꯤ ꯑꯣꯝꯆꯥꯛꯅꯗꯨꯅ ꯂꯩꯔꯝꯕ ꯑꯗꯨ ꯃꯩꯔꯤ ꯊꯣꯛꯅ ꯁꯛꯂꯛꯄꯒꯨꯝ ꯐꯥꯎꯔꯛꯏ꯫ ꯃꯄꯤ ꯇꯞꯅ ꯇꯞꯅ ꯁꯤꯟꯊꯗꯨꯅ ꯀꯞꯂꯤ꯫ ꯋꯥꯗꯤ ꯃꯆꯦꯠ ꯑꯃꯠꯇ ꯉꯥꯡꯗꯦ꯫ "ꯍꯜꯂꯣ, ꯀꯅꯥꯅꯣ?" ꯖꯦꯁꯃꯤ ꯃꯈꯣꯜ ꯊꯣꯛꯅ ꯀꯧꯖꯕꯗꯤ ꯉꯝꯗꯦ, ꯊꯃꯣꯏꯗꯒꯤ ꯈꯨꯝꯖꯔꯤ, "ꯑꯩꯅꯦ, ꯖꯦꯁꯃꯤꯅꯤ" ꯍꯥꯏꯅ꯫ ꯑꯥꯔꯕꯤꯟ ꯐꯣꯟꯗꯨꯗ ꯌꯦꯡꯂꯒ ꯇꯞꯂꯞꯅ ꯁꯣꯜꯂꯤ꯫ "ꯑꯁꯨꯛ ꯋꯥꯅ ꯋꯥ ꯐꯥꯎꯕ ꯉꯥꯡꯅꯤꯡꯗ꯭ꯔꯕ ꯀꯥꯟꯁꯤꯗ ꯀꯅꯥꯅꯣ ꯑꯃꯨꯛ?" ꯑꯁꯤ ꯍꯥꯏꯔꯒ ꯐꯣꯟꯗꯨ ꯀꯛꯀꯦ ꯇꯧꯕꯒ ꯖꯦꯁꯃꯤ ꯌꯥꯝꯅ ꯇꯞꯅ ꯈꯨꯝꯂꯛꯏ꯫ ꯍꯜꯂꯣ꯫ ꯍꯜꯂꯣ꯫ ꯀꯅꯥꯅꯣ? ꯑꯩꯅꯦ ꯑꯥꯔꯕꯤꯟ꯫ ꯖꯦꯁꯃꯤꯅꯦ꯫ ꯍꯥ? ꯖꯦꯁꯃꯤ? ꯍꯛꯆꯥꯡ ꯈꯔ ꯅꯨꯡꯉꯥꯏꯔꯕ꯭ꯔꯥ? ꯐꯒꯠꯂꯕ꯭ꯔꯥ, ꯑꯥꯔꯕꯤꯟ? ꯑꯥꯔꯕꯤꯟ ꯋꯥ ꯃꯆꯦꯠ ꯑꯃꯠꯇ ꯉꯥꯡꯗꯦ꯫ ꯃꯇꯝ ꯈꯔ ꯋꯥꯈꯜ ꯑꯁꯤꯒꯤꯗꯃꯛ ꯀꯞꯂꯨꯗ꯭ꯔꯕ ꯃꯤꯠꯂꯨ ꯑꯅꯤꯗꯨ ꯉꯁꯤꯗꯤ ꯑꯔꯦꯝꯕꯗ ꯇꯥꯍꯜꯂꯦ꯫ ꯅꯪꯗꯤ ꯁ꯭ꯀꯨꯜꯁꯨ ꯑꯗꯨꯝ ꯂꯥꯛꯈꯤꯗ꯭ꯔꯦ꯫ ꯅꯪꯕꯨ ꯅꯨꯡꯇꯤꯒꯤ ꯉꯥꯏꯖꯕꯅ ꯑꯩꯒꯤ ꯏꯁꯔꯨꯛ ꯑꯣꯏꯔꯕ ꯏꯊꯧ ꯑꯃ ꯑꯣꯏꯅ ꯂꯥꯛꯂꯕꯅꯦ꯫ ꯅꯪꯒꯤ ꯅꯐꯝꯗ ꯄꯤꯖꯒꯦ ꯈꯟꯅ ꯊꯝꯖꯕ ꯄꯣꯠꯁꯛ ꯀꯌꯥꯒ ꯂꯣꯏꯅꯅ ꯅꯪꯕꯨ ꯍꯔꯥꯎ ꯃꯤꯅꯣꯛ ꯇꯝꯍꯜꯂꯒꯦ ꯈꯟꯅ ꯉꯥꯏꯖꯔꯛꯄꯅꯦ, ꯑꯥꯔꯕꯤꯟ꯫ ꯑꯗꯨꯕꯨ, ꯑꯥꯔꯕꯤꯟ꯫ ꯅꯨꯡꯉꯥꯏꯔꯤꯕ꯭ꯔꯥ? ꯅꯨꯡꯉꯥꯏꯔꯝꯒꯅꯤ ꯈꯟꯕ꯭ꯔꯥ? ꯄꯨꯟꯁꯤꯒꯤ ꯃꯌꯣꯜ ꯀꯪꯂꯕ ꯑꯃꯒꯨꯝ ꯊꯃꯣꯏ ꯀꯥꯍꯠꯅ ꯂꯩꯔꯤꯕ ꯄꯨꯟꯁꯤ ꯑꯃꯕꯨ ꯅꯨꯡꯉꯥꯏꯔꯝꯒꯅꯤ ꯈꯟꯕ꯭ꯔꯅꯦ, ꯑꯥꯔꯕꯤꯟ? ꯅꯨꯡꯉꯥꯏꯊꯣꯛꯄ, ꯄꯦꯟꯊꯣꯛꯄ ꯍꯩꯕ ꯃꯤꯁꯛ ꯑꯃꯅ ꯋꯥꯔꯝꯒꯅꯤ ꯍꯥꯏꯕꯗꯤ ꯈꯟꯗꯦ꯫ ꯄꯦꯟꯊꯣꯛꯄ ꯍꯩꯕ, ꯄꯦꯟꯊꯣꯛꯄ ꯍꯩꯕ ꯍꯥꯏꯕꯁꯤꯕꯨ ꯀꯔꯤꯅꯣ, ꯑꯥꯔꯕꯤꯟ? ꯑꯩꯒꯤ ꯄꯨꯟꯁꯤꯁꯤꯅ ꯉꯁꯤ ꯐꯥꯎꯕꯗ ꯀꯅꯥꯒꯨꯝꯕ ꯑꯃꯠꯇꯒꯤ ꯃꯃꯤ ꯊꯃꯣꯏꯅꯨꯡꯁꯤꯗ ꯊꯝꯂꯛꯇ꯭ꯔꯤꯌꯦ, ꯑꯥꯔꯕꯤꯟ꯫ ꯑꯗꯨꯕꯨ ꯏꯍꯥꯟ ꯍꯥꯟꯅ ꯅꯨꯡꯁꯤꯕ ꯃꯤꯁꯛ ꯑꯃ, ꯃꯤꯁꯛ ꯑꯃꯈꯛꯇꯤ ꯑꯩꯒꯤ ꯊꯃꯣꯏꯁꯤꯗ ꯊꯝꯂꯛꯄꯅꯤ꯫ ꯃꯥꯒꯤ ꯃꯆꯤꯟꯃꯛꯅ ꯅꯨꯡꯁꯤ ꯍꯥꯏꯅ ꯐꯣꯡꯗꯣꯛꯆꯈꯤꯕ ꯅꯨꯃꯤꯠꯇꯨꯗ ꯑꯩꯒꯤ ꯄꯥꯞ ꯆꯦꯜꯂꯕꯤ ꯆꯤꯟꯕꯥꯜꯁꯤꯅ ꯇꯥꯊꯤ ꯇꯥꯊꯤ ꯆꯩꯕꯤꯈꯤ꯫ ꯑꯗꯨꯕꯨ ꯃꯗꯣ ꯅꯨꯡꯁꯤꯗꯕꯒꯤꯗꯤ ꯅꯠꯇꯦ, ꯅꯨꯡꯁꯤꯕ ꯍꯦꯟꯃꯟꯕꯒꯤꯅꯦ꯫ ꯅꯪꯕꯨ ꯑꯐꯕ ꯃꯤꯁꯛ ꯑꯃ ꯑꯣꯏꯅꯅꯕ, ꯒ꯭ꯌꯥꯟ ꯇꯥꯕ ꯂꯝꯕꯤ ꯑꯃꯗ ꯂꯥꯛꯅꯅꯕ ꯑꯩꯒꯤ ꯆꯤꯟꯗꯒꯤ ꯊꯣꯛꯈꯤꯕ ꯋꯥꯍꯩꯅꯦ, ꯑꯥꯔꯕꯤꯟ꯫ ꯑꯥꯔꯕꯤꯟ, ꯑꯩ ꯅꯪꯕꯨ ꯊꯃꯣꯏ ꯁꯦꯡꯅ ꯅꯨꯡꯁꯤꯌꯦ꯫ ꯅꯪꯕꯨ ꯌꯦꯡꯖꯈꯤꯗꯕ ꯅꯨꯃꯤꯠ ꯑꯃꯠꯇ ꯌꯥꯎꯈꯤꯗꯕꯅꯦ, ꯑꯥꯔꯕꯤꯟ꯫ ꯊꯦꯡꯂꯕ ꯑꯍꯤꯡ ꯀꯌꯥ ꯇꯨꯝꯗꯅ ꯑꯩꯁꯨ ꯀꯞꯆꯈꯤꯕꯅꯦ꯫ ꯑꯩ ꯂꯥꯜꯂꯦ, ꯑꯥꯔꯕꯤꯟ꯫ ꯑꯩꯕꯨ ꯉꯥꯛꯄꯤꯅꯕ ꯅꯪꯒꯤ ꯅꯐꯝꯗ ꯍꯥꯏꯖꯔꯤꯌꯦ꯫ ꯑꯩ ꯂꯥꯟꯈ꯭ꯔꯦ, ꯑꯥꯔꯕꯤꯟ꯫ ꯑꯩ ꯂꯥꯟꯈ꯭ꯔꯦ꯫ ꯅꯪꯅ ꯄꯤꯔꯝꯕ ꯇꯤꯐꯤꯟꯗꯣ ꯅꯪꯒꯤ ꯅꯨꯡꯁꯤ ꯔꯤꯄ꯭ꯂꯥꯏ ꯄꯤꯒꯦ ꯈꯟꯅ ꯅꯪꯕꯨ ꯅꯨꯡꯇꯤꯒꯤ ꯉꯥꯏꯖꯈꯤ꯫ ꯑꯗꯨꯕꯨ ꯅꯍꯥꯛꯅ ꯂꯥꯛꯇꯕꯗ ꯑꯩ ꯀꯌꯥꯝ ꯋꯥꯈꯤ ꯈꯪꯕ꯭ꯔꯥ? ꯑꯥꯔꯕꯤꯟ, ꯅꯪ ꯌꯥꯝ ꯊꯨꯅ ꯐꯔꯣ꯫ ꯑꯩ ꯅꯪꯕꯨ ꯌꯥꯝ ꯎꯅꯤꯡꯉꯤ, ꯑꯥꯔꯕꯤꯟ꯫ ꯅꯪ ꯌꯥꯝ ꯊꯨꯅ ꯐꯔꯒ ꯂꯥꯛꯑꯣ, ꯑꯥꯔꯕꯤꯟ꯫ ꯖꯦꯁꯃꯤ, ꯅꯪꯒꯤ ꯉꯁꯤꯒꯤ ꯄꯥꯎꯈꯨꯝ ꯑꯁꯦ ꯑꯩꯒꯤ ꯏꯐꯝꯗ ꯅꯨꯡꯉꯥꯏꯒꯅꯤ ꯈꯟꯅ ꯇꯝꯂꯛꯂꯤꯕ ꯑꯁꯤꯅꯗꯤ ꯑꯩꯒꯤꯗꯤ ꯍꯦꯟꯅ ꯍꯦꯟꯅ ꯆꯩꯅꯥ ꯑꯃ ꯄꯣꯛꯂꯦ, ꯖꯦꯁꯃꯤ꯫ ꯑꯁꯨꯛ ꯀꯨꯏꯕ ꯃꯇꯝ ꯑꯁꯦ ꯅꯪꯒꯤ ꯅꯐꯝꯗꯒꯤ ꯂꯥꯞꯅ ꯅꯥꯊꯩꯗꯨꯅ ꯑꯩ ꯂꯩꯔꯨꯔꯕꯅꯤ, ꯖꯦꯁꯃꯤ꯫ ꯅꯪꯕꯨ ꯀꯥꯎꯊꯣꯛꯄ ꯉꯝꯅꯅꯕ ꯑꯩꯒꯤ ꯑꯉꯝꯕ ꯊꯧꯅꯥ ꯀꯌꯥ ꯄꯨꯊꯣꯛꯆꯗꯨꯅ ꯑꯩ ꯈꯥꯡꯂꯛꯄꯅꯤ꯫ ꯅꯪꯕꯨ ꯀꯥꯎꯊꯣꯛꯄ ꯉꯝꯂꯨꯔꯕ ꯑꯩꯒꯤ ꯊꯃꯣꯏ ꯑꯁꯤꯗ ꯉꯁꯤ ꯑꯃꯨꯛ ꯅꯧꯍꯧꯅꯅ ꯅꯪꯕꯨ ꯑꯃꯨꯛ ꯅꯤꯡꯁꯤꯡꯍꯜꯂꯦ, ꯖꯦꯁꯃꯤ꯫ ꯅꯪ ꯀꯔꯤꯒꯤ ꯑꯩꯉꯣꯟꯗ ꯑꯃꯨꯛ ꯍꯜꯂꯛꯂꯤꯕꯅꯣ, ꯖꯦꯁꯃꯤ? ꯑꯩꯕꯨ ꯇꯣꯉꯥꯟꯕ ꯄꯨꯟꯁꯤ ꯑꯃꯗ ꯂꯩꯍꯟꯕꯗ ꯅꯪꯅ ꯑꯃꯨꯛ ꯑꯄꯟꯕ ꯄꯤꯔꯤꯕꯁꯤꯕꯨ ꯀꯔꯤꯒꯤꯅꯣ, ꯖꯦꯁꯃꯤ? ꯅꯪ ꯑꯩꯉꯣꯟꯗꯒꯤ ꯂꯥꯞꯊꯣꯛꯂꯣ, ꯖꯦꯁꯃꯤ꯫ ꯅꯠꯇ꯭ꯔꯕꯗꯤ ꯑꯩ ꯁꯤꯕ ꯉꯝꯂꯣꯏꯗꯧꯔꯤꯌꯦ, ꯖꯦꯁꯃꯤ꯫ ꯑꯩ ꯁꯤꯕ ꯉꯝꯂꯣꯏꯗꯧꯔꯤꯌꯦ꯫ ꯑꯩ ꯁꯤꯕ ꯉꯝꯂꯣꯏꯗꯧꯔꯤꯌꯦ꯫ ꯑꯩꯕꯨ ꯅꯨꯡꯁꯤꯕ ꯇꯝꯕꯤꯔꯝꯂꯒ, ꯑꯩꯕꯨ ꯅꯨꯡꯁꯤꯕ ꯐꯥꯎꯍꯜꯂꯝꯂꯒ ꯀꯔꯤꯒꯤ ꯑꯩꯕꯨ ꯊꯥꯗꯣꯛꯀꯗꯧꯔꯤꯕꯅꯣ? ꯌꯥꯔꯣꯏ꯫ ꯑꯩꯕꯨ ꯊꯥꯗꯣꯛꯄꯁꯨ ꯌꯥꯔꯣꯏ꯫ ꯑꯩꯅꯁꯨ ꯊꯥꯗꯣꯛꯂꯣꯏ, ꯑꯥꯔꯕꯤꯟ꯫ ꯑꯩꯁꯦ ꯀꯦꯟꯁꯔ ꯅꯥꯔꯕ ꯃꯤꯁꯛ ꯑꯃꯅꯦ, ꯖꯦꯁꯃꯤ꯫ ꯉꯁꯤ ꯐꯥꯎꯕꯗ ꯂꯥꯏꯅꯥ ꯑꯁꯤꯕꯨ ꯂꯥꯌꯦꯡꯕ ꯉꯝꯕꯒꯤ ꯁꯛꯇꯤ ꯂꯩꯇ꯭ꯔꯤꯌꯦ, ꯖꯦꯁꯃꯤ꯫ ꯑꯩꯅ ꯍꯤꯡꯒꯦ ꯍꯥꯏꯅ ꯍꯤꯡꯂꯕꯗ ꯆꯍꯤ 5-6 ꯃꯉꯥꯏꯔꯦ꯫ ꯑꯁꯨꯛ ꯇꯦꯜꯂꯕ ꯃꯇꯝ ꯑꯁꯤꯗ ꯀꯔꯤꯒꯤꯅꯣ ꯅꯪꯅ ꯑꯩꯒꯤ ꯂꯝꯕꯤ ꯑꯁꯤꯗ ꯈꯪꯅ ꯈꯪꯅ ꯈꯣꯡ ꯊꯥꯡꯖꯤꯜꯂꯛꯂꯤꯕꯁꯤꯕꯨ, ꯖꯦꯁꯃꯤ? ꯅꯠꯇꯦ, ꯅꯪ ꯑꯩꯉꯣꯟꯗꯒꯤ ꯂꯥꯞꯊꯣꯛꯂꯣ, ꯖꯦꯁꯃꯤ꯫ ꯑꯩꯉꯣꯟꯗ ꯑꯃꯨꯛ ꯍꯟꯅ ꯅꯛꯁꯤꯜꯂꯛꯀꯅꯨ꯫ ꯏꯪꯅ ꯆꯤꯛꯅ ꯂꯩꯖꯔꯒꯦ ꯖꯦꯁꯃꯤ, ꯑꯩ ꯏꯪꯅ ꯆꯤꯛꯅ ꯂꯩꯖꯔꯒꯦ, ꯄ꯭ꯂꯤꯖ꯫" "ꯌꯥꯔꯣꯏꯌꯦ, ꯃꯗꯨ ꯁꯨꯛꯌꯥ ꯌꯥꯔꯣꯏꯌꯦ꯫ ꯑꯩꯒꯤ ꯅꯨꯡꯁꯤꯕ ꯑꯁꯤꯅ ꯀꯔꯝꯅ ꯂꯩꯌꯨ ꯍꯥꯏꯕꯅꯣ ꯑꯔꯕꯤꯟ?" ꯄꯨꯟꯁꯤꯅ ꯃꯔꯨ ꯑꯣꯏꯅ ꯂꯧꯅꯕ ꯃꯇꯝ, ꯏꯁꯥ ꯏꯁꯥꯒꯤ ꯀꯥꯟꯅꯕ ꯊꯤꯕ ꯃꯇꯝ ꯑꯁꯤꯗ ꯀꯔꯤꯒꯤꯅꯣ ꯅꯪꯅ ꯑꯗꯨꯝꯅ ꯍꯥꯏꯔꯤꯕꯗꯨꯕꯨ ꯖꯦꯁꯃꯤ? ꯃꯇꯝ ꯈꯔ ꯂꯩꯔꯒ ꯑꯗꯨꯝ ꯀꯥꯎꯊꯣꯛꯈ꯭ꯔꯒꯗꯕ ꯑꯩꯕꯨ ꯀꯔꯤꯒꯤ ꯍꯧꯖꯤꯛ ꯑꯗꯨꯝꯅ ꯈꯜꯂꯤꯕꯅꯣ? ꯖꯦꯁꯃꯤ ꯋꯥꯍꯩꯗꯨ ꯇꯥꯕꯗ ꯊꯃꯣꯏꯗ ꯄꯦꯟꯖꯗꯕ ꯄꯣꯛꯂꯛꯏ꯫ ꯃꯥꯒꯤ ꯅꯨꯡꯁꯤꯕ ꯑꯁꯤꯕꯨ ꯊꯥꯖꯕꯤꯗ꯭ꯔꯦ ꯈꯜꯂꯨꯕꯗ ꯃꯊꯟꯇ ꯄꯦꯟꯖꯗꯕ ꯐꯥꯎꯔꯛꯏ꯫ ꯅꯪꯒꯤ ꯄꯨꯟꯁꯤꯕꯨ ꯅꯥꯀꯦꯟꯊꯥ ꯑꯣꯏꯔꯛꯂꯦ, ꯁꯟꯙ꯭ꯌꯥ ꯃꯇꯝ ꯅꯛꯁꯤꯜꯂꯛꯂꯦ ꯈꯜꯂꯤꯕ ꯋꯥꯈꯜꯗꯨꯒꯤ ꯋꯥꯡꯃꯗ ꯅꯨꯡꯁꯤ ꯏꯔꯤꯛ ꯀꯌꯥ ꯈꯤꯛꯇꯨꯅ ꯀꯪꯂꯕ ꯃꯌꯣꯜ ꯑꯗꯨꯕꯨ ꯑꯃꯨꯛ ꯆꯣꯡꯍꯟꯒꯅꯤꯌꯦ꯫ ꯑꯩꯒꯤ ꯄꯨꯟꯁꯤꯅ ꯂꯩꯔꯤꯕ ꯃꯈꯩ ꯅꯪꯒꯤꯗꯃꯛ ꯂꯦꯞꯂꯕꯅꯦ ꯑꯔꯕꯤꯟ꯫ ꯑꯩꯁꯦ ꯅꯪꯒꯤ ꯅꯐꯝꯗ ꯉꯥꯎꯖꯕꯤ ꯅꯣꯡꯏꯟ ꯑꯃꯒꯤ ꯁꯛꯂꯣꯟ ꯑꯣꯏꯗꯨꯅ ꯄꯨꯟꯁꯤ ꯑꯁꯤ ꯀꯠꯊꯣꯛꯂꯕꯅꯦ ꯅꯪꯒꯤꯗꯃꯛꯇ ꯑꯔꯕꯤꯟ꯫ ꯖꯦꯁꯃꯤ, ꯑꯣꯏꯔꯣꯏꯗꯕ ꯋꯥꯈꯜꯗ ꯃꯇꯝ ꯃꯥꯡꯍꯜꯂꯤꯕ ꯀꯔꯤꯒꯤꯅꯣ? ꯂꯩꯆꯤꯟ ꯃꯉꯣꯟꯗ ꯇꯦꯟ ꯀꯥꯞꯄꯕꯨ ꯀꯔꯝꯕ ꯅꯨꯃꯤꯠꯇ, ꯀꯔꯝꯕ ꯃꯇꯝꯗ ꯄꯥꯟꯒꯗꯒꯦ? ꯏꯐꯝꯗ ꯊꯝꯂꯤꯕ ꯅꯨꯡꯁꯤꯕꯗꯣ ꯄꯟꯊꯨꯡ ꯌꯧꯔꯔꯣꯏꯌꯦ ꯖꯦꯁꯃꯤ꯫ ꯍꯟꯗꯛꯀꯤ ꯆꯠꯂꯤꯕ ꯈꯣꯡꯆꯠꯁꯤꯗꯒꯤ ꯑꯃꯨꯛ ꯍꯟꯅ ꯃꯅꯤꯄꯨꯔꯗꯁꯨ ꯊꯣꯛꯂꯛꯂꯔꯣꯏ꯫ ꯑꯩꯒꯤ ꯂꯦꯝꯍꯧꯔꯤꯕ ꯄꯨꯟꯁꯤ ꯃꯇꯦꯛ ꯈꯔꯁꯤꯃꯗꯤ ꯏꯃꯥ ꯕꯕꯥꯒꯤ ꯅꯠꯇꯕ ꯑꯇꯣꯞꯄ ꯋꯥꯈꯜ ꯑꯃꯠꯇ ꯈꯟꯗꯅ ꯄꯨꯟꯁꯤꯒꯤ ꯑꯣꯏꯅ ꯃꯐꯝ ꯑꯁꯤꯗ ꯂꯦꯟꯈ꯭ꯔꯒꯦ, ꯊꯋꯥꯏ ꯊꯥꯈ꯭ꯔꯒꯦ꯫ ꯑꯩꯕꯨ ꯉꯥꯏꯒꯅꯨ ꯖꯦꯁꯃꯤ꯫ ꯏꯟꯈꯠꯂꯛꯄ ꯃꯇꯝ ꯈꯔꯗꯨꯗ ꯅꯨꯡꯉꯥꯏꯈꯤꯕ ꯑꯗꯨꯅ ꯑꯩꯒꯤ ꯄꯨꯟꯁꯤꯒꯤ ꯅꯨꯡꯉꯥꯏꯕ ꯄꯨꯝꯅꯃꯛꯇꯣ ꯄꯨꯗꯨꯅ ꯆꯠꯈ꯭ꯔꯦ꯫ ꯑꯁꯤꯕ ꯃꯥꯒꯤ ꯂꯝꯕꯤ ꯑꯁꯤꯗ ꯃꯥꯡꯗ ꯌꯥꯡꯅ ꯆꯦꯟꯁꯤꯜꯂꯤꯕ ꯄꯨꯟꯁꯤ ꯑꯁꯤꯕꯨ ꯂꯥꯞꯅ ꯂꯩꯔꯤꯕ ꯅꯍꯥꯛꯅ ꯇꯥꯟꯅꯕꯗꯣ ꯐꯪꯂꯔꯣꯏꯌꯦ꯫ ꯑꯩ ꯅꯪꯕꯨ ꯀꯥꯎꯊꯣꯛꯄ ꯇꯝꯈ꯭ꯔꯕꯅꯦ ꯖꯦꯁꯃꯤ, ꯀꯥꯎꯊꯣꯛꯄ ꯉꯝꯈ꯭ꯔꯕꯅꯦ꯫ ꯑꯃꯨꯛ ꯍꯟꯅ ꯅꯤꯡꯁꯤꯡꯍꯟꯕꯤꯔꯒꯅꯨ ꯖꯦꯁꯃꯤ꯫ ꯑꯗꯨꯕꯨ ꯖꯦꯁꯃꯤ, ꯑꯩꯅ ꯀꯥꯎꯔꯣꯏꯗꯕ ꯑꯃꯈꯛ ꯍꯥꯏꯔꯒꯗꯤ ꯅꯪꯒꯤ ꯌꯥꯇꯣꯟꯇꯃꯛ ꯎꯔꯒ ꯏꯪꯅ ꯅꯣꯛꯄ ꯃꯤꯅꯣꯛꯇꯨꯃꯗꯤ ꯑꯩꯒꯤ ꯄꯨꯟꯁꯤꯅ ꯍꯛꯆꯥꯡ ꯑꯁꯤꯅ ꯎꯠ ꯑꯣꯟꯗ꯭ꯔꯤꯕ ꯐꯥꯎꯕꯗꯤ ꯀꯥꯎꯔꯔꯣꯏꯌꯦ ꯖꯦꯁꯃꯤ꯫ ꯅꯪꯒꯤ ꯃꯤꯅꯣꯛꯇꯨꯃꯗꯤ ꯑꯗꯨꯃꯛ ꯅꯤꯡꯁꯤꯡꯂꯒꯅꯤ ꯖꯦꯁꯃꯤ꯫ ꯑꯔꯕꯤꯟ, ꯅꯪꯒꯤ ꯐꯤꯔꯦꯞꯂꯥ ꯃꯗꯨꯅ? ꯑꯩꯒꯤꯗꯤ ꯅꯪ ꯇꯥꯔꯔꯣꯏꯗ꯭ꯔꯣ ꯑꯔꯕꯤꯟ? ꯖꯦꯁꯃꯤ, ꯑꯩꯕꯨ ꯀꯩꯍꯧꯔꯒꯅꯨ, ꯑꯩꯕꯨ ꯊꯦꯝꯂꯒꯅꯨ ꯖꯦꯁꯃꯤ꯫ ꯑꯩꯒꯤ ꯑꯔꯣꯏꯕ ꯋꯥꯐꯝ ꯍꯥꯏꯕꯕꯨ, ꯃꯇꯝ ꯑꯃꯗ ꯅꯪꯕꯨ ꯅꯨꯡꯁꯤꯈꯤꯕꯗꯣ ꯑꯁꯦꯡꯕꯅꯤꯀꯣ ꯖꯦꯁꯃꯤ꯫ ꯑꯔꯕꯤꯟ! ꯃꯁꯤꯅ ꯅꯪꯒꯤ ꯅꯐꯝꯗ ꯑꯔꯣꯏꯕ ꯑꯣꯏꯅ ꯍꯥꯏꯖꯕ ꯋꯥꯍꯩ ꯑꯣꯏꯔꯒꯦ꯫ ꯄꯨꯟꯁꯤ ꯑꯁꯤꯒꯤ ꯑꯣꯏꯅ ꯅꯪꯒꯤ ꯃꯥꯡꯗ ꯂꯦꯞꯂꯔꯣꯏ, ꯃꯅꯤꯄꯨꯔꯗꯁꯨ ꯍꯜꯂꯛꯂꯔꯣꯏ꯫ ꯑꯩꯒꯤ ꯋꯥꯈꯜ ꯃꯆꯦꯠ ꯑꯃꯠꯇ ꯈꯟꯗꯅ ꯅꯨꯡꯉꯥꯏꯕ ꯄꯨꯟꯁꯤ ꯑꯃꯗ ꯂꯩꯕ ꯑꯣꯏꯌꯨꯀꯣ꯫ ꯑꯩ ꯊꯝꯃꯒꯦ꯫ ꯀꯔꯤꯒꯨꯝꯕ ꯑꯃꯠꯇ ꯈꯨꯝꯕ ꯉꯝꯗ꯭ꯔꯤꯉꯩ ꯐꯣꯟꯗꯨ ꯀꯛꯈ꯭ꯔꯦ, ꯑꯗꯨꯒ ꯑꯣꯐ ꯊꯝꯈ꯭ꯔꯦ꯫ ꯑꯔꯕꯤꯟ ꯃꯕꯨꯛꯇ ꯀꯞꯂꯒ ꯁꯣꯜꯂꯦ꯫ ꯅꯨꯡꯁꯤꯕ ꯂꯛꯇꯒꯤ ꯄꯨꯝꯊꯣꯏ ꯊꯣꯏꯕ ꯅꯨꯡꯁꯤꯕꯤ ꯅꯍꯥꯛꯅꯤ꯫ ꯇꯝꯂꯝꯕꯅ ꯅꯪ ꯑꯩꯁꯦ ꯀꯥꯏꯅꯧ ꯍꯥꯏꯕ ꯂꯥꯏꯕꯛꯇ ꯉꯁꯤꯗꯤ ꯑꯣꯏꯔꯦ꯫ ꯄꯨꯟꯁꯤꯒꯤ ꯆꯩꯅꯥ ꯑꯃ ꯅꯪꯕꯨ ꯅꯤꯡꯁꯤꯡꯂꯨꯕꯗ ꯑꯩ ꯑꯃꯨꯛ ꯍꯟꯅ ꯃꯅꯤꯄꯨꯔꯗꯁꯨ ꯂꯥꯛꯂꯔꯣꯏ꯫ ꯍꯤꯡꯂꯤꯕ ꯄꯨꯟꯁꯤ ꯃꯇꯦꯛ ꯈꯔ ꯈꯛꯁꯤꯗ ꯅꯪꯕꯨ ꯋꯥꯍꯟꯕꯗꯣ ꯑꯩ ꯄꯥꯝꯗ꯭ꯔꯦ ꯖꯦꯁꯃꯤ, ꯑꯩ ꯄꯥꯝꯗ꯭ꯔꯦ꯫ ꯖꯦꯁꯃꯤꯁꯨ ꯎꯈꯣꯡꯗꯨꯗ ꯉꯥꯔꯒ ꯀꯞꯂꯤ꯫ ꯃꯉꯥꯎ ꯊꯤꯕ ꯅꯨꯡꯁꯤꯕ ꯍꯥꯏꯕꯁꯦ ꯃꯁꯤ ꯑꯣꯏꯔꯦꯀꯣ꯫ ꯅꯪꯅ ꯈꯖꯤꯛꯇꯪ ꯋꯥꯕꯗ ꯑꯩꯅ ꯍꯦꯟꯖꯤꯜꯂꯦ꯫ ꯅꯪꯅ ꯈꯖꯤꯛꯇꯪ ꯀꯞꯄꯗ ꯑꯩꯒꯤ ꯃꯤꯠꯂꯨ ꯑꯅꯤꯁꯤꯅ ꯄꯤꯔꯥꯡ ꯁꯤꯟꯊꯕ ꯍꯦꯜꯂꯦ꯫ ꯄꯨꯟꯁꯤꯒꯤ ꯏꯍꯥꯟ ꯍꯥꯟꯕ ꯅꯨꯡꯁꯤꯕ ꯑꯃꯕꯨ ꯃꯥꯏꯊꯤꯕ ꯄꯤꯕꯤꯔꯦꯀꯣ ꯅꯣꯡꯗꯝꯕ ꯅꯍꯥꯛꯅ꯫ ꯃꯇꯨꯡꯗ ꯑꯃꯨꯛ ꯍꯟꯅ ꯑꯩꯒꯤ ꯊꯃꯣꯏ ꯑꯁꯤꯗ ꯅꯨꯡꯁꯤꯕ ꯅꯍꯥꯛ ꯆꯪꯂꯛꯀꯅꯨꯀꯣ꯫ ꯃꯇꯝ ꯆꯨꯞꯄꯒꯤ ꯑꯣꯏꯅ ꯅꯪꯕꯨ ꯅꯤꯡꯁꯤꯡꯗꯨꯅ ꯂꯩꯈ꯭ꯔꯒꯦꯀꯣ꯫ ꯑꯥꯔꯕꯤꯟ, ꯅꯪꯒꯤ ꯑꯄꯥꯝꯕꯒꯤ ꯃꯇꯨꯡ ꯏꯟꯅ ꯑꯩ ꯅꯪꯉꯣꯟꯗ ꯑꯃꯨꯛ ꯍꯟꯅ ꯄꯥꯎ ꯐꯥꯎꯔꯛꯑꯔꯣꯏꯀꯣ꯫ ꯅꯪꯁꯨ ꯅꯨꯡꯉꯥꯏꯅ ꯂꯩꯌꯨꯀꯣ ꯑꯥꯔꯕꯤꯟ꯫ ꯅꯪꯒꯤ ꯊꯃꯣꯏꯗ ꯂꯩꯔꯤꯕ ꯅꯨꯡꯁꯤꯕ ꯑꯗꯣ ꯑꯩꯅ ꯃꯌꯦꯛ ꯁꯦꯡꯅ ꯎꯕ ꯐꯪꯉꯤ ꯑꯥꯔꯕꯤꯟ꯫ ꯂꯩꯔꯝꯂꯕ ꯃꯊꯪꯒꯤ ꯃꯄꯣꯛ ꯑꯃ ꯅꯪ ꯑꯩ ꯑꯃꯨꯛ ꯊꯦꯡꯅꯁꯤꯀꯣ ꯑꯔꯕꯤꯟ꯫ ꯅꯪꯁꯨ ꯑꯩꯕꯨ ꯐꯪꯅꯕ ꯊꯤꯕꯤꯔꯛꯎꯀꯣ꯫ ꯑꯩꯁꯨ ꯅꯪꯅ ꯊꯤꯔꯛꯇ꯭ꯔꯤꯕ ꯐꯥꯎꯕ ꯅꯪꯕꯨ ꯉꯥꯏꯖꯔꯝꯒꯦꯀꯣ ꯑꯔꯕꯤꯟ꯫" ꯃꯅꯥ ꯄꯨꯡꯕ ꯎꯄꯥꯜ ꯑꯃꯗ ꯂꯝ ꯂꯝꯗꯒꯤ ꯄꯥꯏꯔꯛꯄ ꯆꯦꯛꯂꯥꯆꯥ ꯀꯌꯥꯅ ꯑꯍꯤꯡ ꯑꯃ ꯄꯨꯟꯅ ꯌꯥꯔꯦꯛꯃꯤꯟꯅꯔꯝꯂꯒ ꯏꯅꯨꯡ ꯉꯥꯜꯂꯛꯄꯗ ꯃꯥꯒꯤ ꯃꯥꯒꯤ ꯊꯣꯛꯄ ꯄꯥꯏꯅꯤꯡꯕ ꯃꯐꯝꯗ ꯄꯥꯏꯅꯈꯤꯕ ꯑꯗꯨꯒꯨꯝꯂꯕ ꯃꯤꯑꯣꯏꯕ ꯑꯩꯈꯣꯏꯒꯤ ꯄꯨꯟꯁꯤꯅꯤ꯫ ꯉꯁꯤꯅ ꯀꯅꯥ, ꯍꯌꯦꯡꯅ ꯀꯅꯥ ꯈꯪꯕ ꯉꯝꯗꯕ ꯄꯨꯟꯁꯤꯅꯤ꯫ ꯉꯁꯤ ꯍꯌꯦꯡ ꯈꯪꯗꯅ ꯀꯔꯤꯕꯨ ꯊꯣꯛꯄ ꯌꯥꯏ ꯈꯪꯗꯕ ꯄꯨꯟꯁꯤ ꯑꯁꯤꯕꯨ ꯄꯥꯝꯃꯨꯅ ꯊꯝꯕ, ꯌꯣꯛꯆꯕ ꯍꯥꯏꯕꯁꯦ ꯇꯉꯥꯏꯃꯛ ꯐꯗ꯭ꯔꯕ ꯏꯊꯧ ꯑꯃꯈꯛꯅꯤ꯫ ꯅꯤꯁꯥꯒꯤ ꯏꯄꯥꯛꯇ ꯂꯥꯏꯆꯨꯔꯕ ꯂꯩꯕꯥꯛ ꯑꯁꯤꯗꯒꯤ ꯅꯤꯁꯥꯒꯤ ꯂꯥꯟ ꯑꯁꯤꯗ ꯈꯣꯡ ꯊꯥꯡꯖꯤꯟꯗꯨꯅ ꯅꯥꯊꯩꯕ ꯇꯝꯁꯤ꯫ ꯄꯨꯟꯁꯤꯕꯨ ꯄꯥꯝꯃꯨꯅ ꯊꯝꯕꯤꯌꯨ, ꯅꯨꯡꯁꯤꯅ ꯇꯧꯕꯤꯌꯨ꯫ ꯏꯁꯥ ꯏꯁꯥꯕꯨ ꯃꯥꯡꯍꯟꯒꯨꯝꯁꯤ꯫ ꯅꯪ ꯑꯩꯒꯤ ꯄꯨꯟꯁꯤꯕꯨꯁꯨ ꯅꯨꯡꯁꯤꯕꯤꯕ ꯃꯤꯁꯛ ꯁꯣꯏꯗꯅꯃꯛꯀꯤ ꯂꯩꯔꯝꯒꯅꯤ꯫ ꯔꯥꯏꯇꯔ ꯏꯃꯣ ꯄꯄꯥꯜꯒꯤ ꯅꯤꯡꯁꯤꯡꯂꯤ ꯃꯤꯅꯣꯛꯇꯣ ꯍꯥꯏꯔꯤꯕ ꯋꯥꯔꯤ ꯑꯁꯤ ꯃꯇꯥꯡ ꯑꯁ꯭ꯋꯥꯏꯗ ꯂꯣꯏꯁꯤꯟꯖꯔꯦ꯫ ꯋꯥꯔꯤ ꯑꯁꯤꯒ ꯃꯔꯤ ꯂꯩꯅꯅ ꯍꯥꯏꯖꯅꯤꯡꯕꯗꯤ, ꯅꯤꯁꯥꯒꯤ ꯏꯄꯥꯛꯇ ꯂꯥꯏꯆꯨꯕꯅ ꯈꯨꯟꯅꯥꯏ ꯑꯁꯤꯗ ꯍꯛꯆꯥꯡ ꯀꯌꯥꯕꯨ ꯃꯥꯡꯍꯜꯂꯤ꯫ ꯑꯗꯣꯝ ꯑꯗꯣꯝꯒꯤ ꯄꯨꯟꯁꯤꯒꯤ ꯋꯥꯈꯜꯗ ꯀꯅꯥꯒꯨꯝꯕ ꯃꯤꯑꯣꯏꯁꯤꯡꯒꯤ ꯊꯃꯣꯏꯕꯨ ꯀꯥꯏꯍꯟꯕꯤꯒꯅꯨ꯫ ꯋꯥꯔꯤ ꯑꯁꯤ ꯇꯥꯕꯤꯔꯒ ꯑꯐꯕꯗꯃꯛ ꯂꯧꯁꯤꯟꯕꯤꯌꯨ, ꯐꯠꯇꯕꯗꯤ ꯂꯥꯞꯅ ꯊꯝꯕꯤꯈꯣ꯫ ꯃꯇꯧ ꯇꯝꯒꯦ ꯈꯟꯕꯤꯔꯕꯗꯤ ꯄꯣꯂꯣꯏꯗ ꯐꯪꯒꯗꯕ ꯑꯋꯥꯕꯗꯨꯃꯁꯨ ꯃꯥꯡꯖꯧꯅꯅ ꯎꯕꯤꯌꯨ꯫ ꯉꯁꯤꯒꯤꯗꯃꯛꯇꯗꯤ ꯇꯥꯕꯤꯔꯤꯕꯁꯤꯡꯕꯨ ꯑꯗꯣꯝꯒꯤ ꯃꯔꯨꯞ ꯃꯥꯂꯦꯝ ꯌꯥꯏꯅ ꯑꯃꯨꯛꯀ ꯍꯟꯅ ꯈꯨꯔꯨꯝꯖꯔꯤ꯫